ꯑꯣꯅꯔꯦꯕꯜ ꯍꯣꯝ ꯃꯤꯅꯤꯁꯇꯔ ꯑꯃꯤꯠ ꯁꯥꯍꯒ ꯑꯣꯅꯔꯦꯕꯜ ꯆꯤꯐ ꯃꯤꯅꯤꯁꯇꯔ ꯁ꯭ꯔꯤ ꯕꯤꯔꯦꯟꯒ ꯑꯗꯨꯒꯤ ꯃꯥꯟꯅꯗꯕ ꯇꯣꯉꯥꯟ ꯇꯣꯉꯥꯟꯕ ꯑꯣꯄꯤꯅꯤꯌꯟ ꯃꯌꯥꯝ ꯂꯩ꯫ ꯑꯣꯖꯥꯒꯤꯁꯤ ꯃꯥꯏꯛ ꯑꯝꯇ ꯍꯥꯞꯄꯤꯌꯨ꯫ ꯃꯥꯏꯛ ꯑꯝꯇ ꯍꯥꯞꯆꯤꯟꯕꯤꯌꯨ꯫ ꯀ꯭ꯂꯤꯞ ꯇꯧꯕꯤꯔꯣ ꯑꯣꯖꯥ ꯑꯗꯨꯝ꯫ ꯑꯣꯖꯥꯒꯤ ꯃꯥꯏꯛ ꯑꯃ꯫ ꯃꯥꯟꯅꯗꯕ ꯍꯥꯏꯕꯁꯦ ꯁꯤ ꯃꯤꯑꯣꯏꯕꯒꯤ ꯅꯦꯆꯔꯅꯦ ꯑꯗꯨꯝ꯫ ꯁꯤ ꯑꯩꯈꯣꯏ BJP ꯋꯥꯗ ꯅꯠꯇꯦ, ꯀꯪꯒ꯭ꯔꯦꯁꯇꯁꯨ, ꯀꯝꯃꯨꯅꯤꯁꯇꯁꯨ ꯑꯗꯨꯝ ꯂꯣꯏꯅ ꯊꯣꯛꯅꯩ꯫ ꯑꯃꯒ ꯁꯥꯏꯃꯜꯇꯦꯅꯁꯂꯤ ꯁꯦꯝ ꯃꯥꯟꯅꯕ ꯀꯣꯏꯁꯟ ꯑꯃꯗ ꯍꯪꯉꯒ ꯃꯐꯝ ꯑꯝꯇꯗ ꯇꯧꯅꯔꯒ ꯄ꯭ꯔꯤꯄꯦꯌꯔ ꯇꯧꯅꯔꯒ ꯈꯨꯝꯅꯕ ꯅꯠꯇꯕꯅꯤꯅ, ꯁꯤ ꯄ꯭ꯔꯥꯏꯝ ꯃꯤꯅꯤꯁꯇꯔ BJPꯅ ꯑꯣꯏꯕ ꯅꯠꯇ꯭ꯔꯁꯨ ꯑꯇꯣꯞꯄ ꯑꯃꯅ ꯑꯣꯏꯔꯁꯨ, ꯍꯣꯝ ꯃꯤꯅꯤꯁꯇꯔꯒꯤꯁꯨ ꯑꯗꯨꯝ, ꯏꯚꯟ ꯀꯪꯒ꯭ꯔꯦꯁꯀꯤꯗꯁꯨ ꯑꯩꯈꯣꯏꯒꯤ ꯑꯣꯅꯔꯦꯕꯜ MP ꯑꯣꯏꯕꯤꯔꯤꯕ ꯍꯧꯖꯤꯛ ꯗꯣꯛꯇꯔ ꯕꯤꯃꯣꯜꯅ ꯃꯥꯒꯤ ꯑꯣꯏꯕ ꯋꯥ ꯑꯃ ꯍꯥꯏꯔꯒ ꯗꯦꯜꯂꯤꯗꯒꯤꯅ ꯃꯣꯏꯒꯤ ꯄꯥꯔꯇꯤ ꯄ꯭ꯔꯁꯤꯗꯦꯟ ꯅꯠꯇ꯭ꯔꯒ ꯄꯥꯔꯇꯤ ꯂꯤꯗꯔ ꯑꯗꯨꯝ ꯍꯥꯏꯅꯔꯤꯗꯨꯅꯦꯕ꯫ ꯑꯗꯨꯅ ꯑꯗꯣꯝꯗꯗꯤ ꯑꯩ ꯊꯣꯏꯗꯣꯛ ꯆꯪꯁꯤꯟꯅꯔꯒ ꯔꯤꯀꯟꯁꯥꯏꯂꯦꯁꯟꯒꯤ ꯃꯇꯥꯡꯗ ꯃꯣꯏꯅ ꯃꯣꯠ ꯃꯥꯟꯅꯗ꯭ꯔꯦ, ꯇꯣꯉꯥꯟ ꯇꯣꯉꯥꯟꯕ ꯀꯩꯅꯣ ꯇꯧꯏ ꯍꯥꯏꯔꯒ ꯑꯗꯨ ꯄꯨꯔꯛꯑꯣꯏꯗꯕꯗꯤ ꯅꯠꯇꯦ꯫ ꯁꯤꯗꯤ ꯀꯪꯒ꯭ꯔꯦꯁꯅꯕꯨ ꯄꯥꯏꯔꯁꯨ, ꯀꯝꯃꯨꯅꯤꯁꯅꯕꯨ ꯄꯥꯏꯔꯁꯨ, ꯍꯥꯏꯔꯤꯕ ꯄꯣꯠꯇꯨꯗ ꯂꯥꯛꯅꯕꯗꯤ ꯃꯤꯄꯨꯝ ꯈꯨꯗꯤꯡꯃꯛꯇ ꯂꯣꯏ ꯂꯩꯅꯕꯅꯤꯅ꯫ ꯑꯩꯅ ꯑꯍꯥꯟꯕ ꯔꯥꯎꯟꯒꯤ ꯑꯣꯏꯅ ꯊꯝꯖꯅꯤꯡꯉꯤꯁꯤ, ꯄꯤꯁ ꯄ꯭ꯔꯣꯁꯦꯁ ꯄꯨꯔꯛꯄ ꯅꯠꯇ꯭ꯔꯒ ꯀꯩꯅꯣ ꯍꯥꯏꯕꯗꯤ ꯀꯟꯁꯥꯏꯂꯦꯁꯟ ꯇꯧꯕ ꯍꯥꯏꯁꯦ ꯅꯣꯡꯃꯗ ꯄꯨꯔꯛꯄ ꯌꯥꯕ ꯄꯣꯠ ꯑꯃꯗꯤ ꯅꯠꯇꯦꯕ꯫ ꯁꯤꯗꯤ ꯔꯣꯝ ꯆꯥꯎꯈꯠꯂꯦ, ꯐꯖꯈ꯭ꯔꯦ ꯍꯥꯏꯕ ꯔꯣꯝꯁꯤ ꯅꯣꯡꯃꯗ ꯂꯣꯏꯈꯤꯕ ꯅꯠꯇꯦ ꯁꯥꯕ꯫ ꯃꯇꯝ ꯃꯌꯥꯝ ꯑꯃ ꯆꯪꯈꯤꯗꯨꯅ ꯁꯤꯒꯤ ꯒ꯭ꯔꯦꯖꯨꯋꯦꯂꯤ ꯇꯞꯅ ꯇꯞꯅ ꯄꯨꯔꯛꯀꯗꯕ ꯑꯃ, ꯁꯥꯟꯇꯤ ꯍꯥꯏꯁꯦ ꯍꯦꯛꯇ ꯐꯨꯔ ꯆꯩꯔꯒ ꯋꯥꯔ ꯇꯧꯔꯒ ꯍꯦꯛꯇ ꯄꯨꯔꯛꯄ ꯌꯥꯕ ꯄꯣꯠꯁꯨ ꯅꯠꯇꯕꯅꯤꯅ, ꯍꯦꯛꯇ ꯀꯅꯥꯒꯨꯝꯕ ꯀꯝꯃꯨꯅꯤꯇꯤ ꯑꯃꯒꯤ ꯃꯊꯛꯇ ꯂꯥꯟꯗꯥꯔꯒ ꯃꯣꯏꯁꯦ ꯍꯦꯛꯇ ꯀꯟꯇ꯭ꯔꯣꯜ ꯇꯧꯔꯒ ꯇꯧꯕ ꯌꯥꯕ ꯊꯥꯏꯅꯒꯤ ꯑꯗꯨꯒꯤ ꯖꯨꯒꯇ ꯆꯠꯅꯗ꯭ꯔꯦ꯫ ꯍꯧꯖꯤꯛ ꯗꯦꯃꯣꯀ꯭ꯔꯦꯇꯤꯛ ꯐꯣꯔꯝꯁ ꯑꯣꯐ ꯒꯚꯔꯟꯃꯦꯟ ꯑꯃ ꯂꯩꯕ ꯂꯩꯕꯥꯛꯅꯤ ꯏꯟꯗꯤꯌꯥꯁꯦ꯫ ꯌꯥꯝꯅ ꯌꯥꯝ ꯆꯥꯎꯈꯠꯄ, ꯏꯁꯥꯒꯤ ꯄ꯭ꯔꯖꯥꯅ ꯄꯥꯝꯖꯕ ꯃꯑꯣꯡꯗ ꯉꯥꯛꯆꯔꯒ ꯂꯩꯕ ꯂꯩꯉꯥꯛꯂꯣꯟ ꯑꯃ ꯑꯣꯏꯕꯅꯤꯅ, ꯅꯝꯐꯨ ꯍꯥꯐꯨꯒꯤ ꯃꯇꯝꯗꯨ ꯅꯠꯇ꯭ꯔꯕꯅꯤꯅ, ꯃꯗꯨꯅ ꯄꯨꯔꯛꯄ ꯃꯇꯝꯗ ꯀꯅꯥꯒꯨꯝꯕ ꯃꯤꯑꯣꯏ ꯈꯔꯅ ꯒ꯭ꯌꯥꯟ ꯇꯥꯔꯛꯇꯕꯗ, ꯒ꯭ꯔꯨꯞ ꯑꯃꯅ ꯇꯥꯔꯛꯇꯕꯗ, ꯃꯗꯨꯒꯤ ꯅꯨꯡꯉꯥꯏꯇꯕ ꯆꯩꯊꯦꯡ ꯁꯤꯁꯇꯦꯝ ꯑꯣꯐ the government ꯃꯗꯨꯒꯤ ꯃꯃꯤ ꯑꯗꯨꯝ ꯇꯥꯏ꯫ ꯑꯗꯨꯒ ꯉꯁꯤꯒꯤ ꯗꯤꯁꯀꯁꯟꯁꯤꯗ ꯑꯩꯅ ꯃꯔꯨꯑꯣꯏꯅ ꯊꯝꯖꯅꯤꯡꯉꯤꯗꯤ, ꯄꯣꯂꯤꯇꯤꯀꯦꯜ ꯄꯥꯔꯇꯤ ꯑꯗꯨ ꯑꯗꯥꯏ ꯋꯥ ꯅꯠꯇꯕꯗ, ꯄꯣꯂꯤꯇꯤꯀꯦꯜ ꯄꯥꯔꯇꯤ ꯑꯣꯏꯅ ꯎꯅꯕꯤꯔꯒꯁꯨ ꯁꯦ ꯑꯩꯈꯣꯏꯗ ꯄꯤꯕꯤꯔꯤꯕ ꯃꯇꯝꯁꯦ ꯑꯩꯒ ꯁꯨꯔꯦꯁꯀ ꯑꯩꯈꯣꯏꯅꯤꯒꯤ ꯃꯔꯛꯇ ꯑꯗꯨꯝ ꯁꯄ꯭ꯂꯤꯃꯦꯟ ꯑꯗꯒꯤ ꯍꯥꯞꯇꯣꯛ ꯍꯥꯞꯆꯤꯟ ꯑꯗꯨꯝ ꯇꯧꯅꯖꯒꯗꯕ, ꯁꯣꯝꯗ ꯏꯟꯗꯤꯌꯥ ꯕ꯭ꯂꯣꯛꯀꯤ ꯍꯥꯏꯇꯥꯔꯦ, ꯑꯗꯨꯒ ꯇꯥꯃꯣ ꯗꯦꯕꯗꯨꯗꯤ ꯉꯁꯤ ꯌꯥꯎꯕꯤꯔꯤꯁꯦ ꯀꯩꯅꯣ ꯑꯣꯏꯅ ꯅꯠꯄꯤꯗ꯭ꯔꯒꯁꯨ ꯏꯟꯗꯤꯌꯥꯟ ꯅꯦꯁꯅꯦꯜ ꯀꯪꯒ꯭ꯔꯦꯁ ꯑꯣꯏꯅ ꯀꯩꯅꯣꯒꯤ ꯑꯩꯈꯣꯏꯒꯤ ꯏꯀꯥꯏ ꯈꯨꯝꯅꯖꯈꯤꯕ ꯗꯥꯛꯇꯔ ꯃꯟꯃꯣꯍꯟ ꯁꯤꯡꯒꯤ ꯂꯩꯈꯤꯗꯕꯒꯤ ꯑꯋꯥꯕ ꯐꯣꯡꯗꯣꯛꯄꯒꯤ ꯑꯣꯏꯅ ꯇꯧꯕꯤꯔꯒꯁꯨ ꯃꯇꯝ ꯁꯤꯌꯥꯔ ꯇꯧꯅꯔꯒ ꯑꯩꯈꯣꯏ ꯑꯗꯨꯒꯤ ꯃꯑꯣꯡꯗ ꯌꯥꯝꯅ ꯁꯥꯟꯇꯤ ꯑꯣꯏꯕ ꯃꯑꯣꯡꯗ, ꯑꯗꯨꯒ ꯃꯅꯤꯄꯨꯔꯗ ꯁꯥꯟꯇꯤ ꯔꯦꯁꯇꯣꯔ ꯇꯧꯕ ꯌꯥꯅꯕꯒꯤ ꯑꯥꯏꯗꯤꯌꯥ ꯑꯗꯨꯝ ꯑꯣꯀꯦ, ꯃꯔꯨꯑꯣꯏꯅ ꯑꯩꯈꯣꯏꯒꯤ ꯄꯣꯂꯤꯇꯤꯀꯦꯜ ꯄꯥꯔꯇꯤꯒꯤ ꯈꯦꯠꯅꯕ ꯊꯝꯗꯕꯤꯗ ꯍꯥꯏꯕ ꯇꯥꯔꯦ, ꯃꯅꯤꯄꯨꯔꯒꯤ ꯏꯔꯥꯡꯁꯤꯗ ꯄ꯭ꯔꯥꯏꯌꯣꯔꯤꯇꯤꯁꯤ ꯄꯤꯔꯀꯥꯟꯗ ꯃꯁꯤꯕꯨ ꯀꯃꯥꯏꯅ ꯇꯧꯗꯅ ꯅꯣꯔꯃꯦꯜꯁꯤꯗ ꯍꯜꯂꯛꯅꯕꯒꯤꯗꯃꯛꯇ ꯃꯗꯣꯝꯗ ꯑꯣꯏꯅ ꯆꯪꯁꯤꯟꯁꯦ ꯍꯥꯏꯕ ꯋꯥꯐꯝꯁꯤꯅꯤ꯫ ꯌꯥꯝ ꯐꯖꯕ ꯋꯥꯈꯜꯂꯣꯟꯅꯤ, ꯑꯗꯨꯕꯨ ꯍꯣꯔꯦꯟ ꯃꯔꯛꯇ ꯑꯗꯨꯝ ꯑꯩꯈꯣꯏꯒꯤ ꯇꯣꯉꯥꯟ ꯇꯣꯉꯥꯟꯕ ꯄꯣꯂꯤꯇꯤꯀꯦꯜ ꯕꯦꯛꯒ꯭ꯔꯥꯎꯟꯗꯒꯤ ꯂꯥꯛꯅꯕꯅꯤꯅ ꯌꯥꯅꯅꯤꯡꯗꯕ ꯌꯥꯎꯔꯒꯁꯨ ꯑꯗꯨꯝ ꯉꯥꯡꯅꯔꯛꯄꯁꯨ ꯌꯥꯏ꯫ ꯑꯗꯨꯕꯨ ꯌꯥꯔꯤꯃꯈꯩꯗꯤ ꯑꯩꯈꯣꯏꯒꯤ ꯄꯤꯁ ꯀꯃꯥꯏꯅ ꯄꯨꯔꯛꯀꯗꯒꯦ? ꯑꯗꯨ ꯉꯁꯥꯏ ꯍꯥꯏꯐꯦꯠ ꯊꯝꯕꯤꯈ꯭ꯔꯦ, ꯃꯣꯠ ꯈꯦꯠꯅꯔꯒꯁꯨ ꯔꯤꯀꯟꯁꯤꯂꯤꯌꯦꯁꯟ ꯂꯣꯝꯗ ꯂꯥꯛꯄꯒꯤ ꯋꯥꯐꯝꯁꯦ꯫ ꯑꯗꯣ ꯃꯔꯨꯑꯣꯏꯅ ꯔꯤꯀꯟꯁꯤꯂꯤꯌꯦꯁꯟꯁꯤꯗ ꯑꯣꯏꯅ ꯐꯣꯀꯁ ꯄꯤꯗꯧꯔꯤꯕ꯭ꯔꯥ, ꯑꯣꯔ ꯔꯤꯇ꯭ꯔꯤꯕ꯭ꯌꯨꯁꯟꯗ, ꯍꯥꯏꯕꯗꯤ ꯄꯔꯄꯤꯇ꯭ꯔꯦꯇꯔꯁꯤꯡꯁꯦ ꯄꯅꯤꯁ ꯇꯧꯕꯒꯤ ꯑꯗꯨꯒꯨꯝꯕ ꯃꯤꯠꯌꯦꯡꯗꯤ ꯌꯦꯡꯉꯣꯏꯗꯕ꯭ꯔꯥ ꯍꯥꯏꯕꯒꯤ ꯋꯥꯐꯝꯁꯤꯗꯤ ꯀꯩ ꯊꯝꯕꯤꯅꯤꯡꯉꯤ ꯁꯤ ꯃꯇꯥꯡꯁꯤꯗ, ꯑꯣꯖꯥ? ꯑꯅꯤꯃꯛꯁꯦ ꯇꯨꯗ ꯂꯣꯏ ꯆꯠꯃꯤꯟꯅꯒꯅꯤꯌꯦ꯫ ꯑꯩꯈꯣꯏꯒꯤ ꯔꯤꯀꯟꯁꯤꯂꯤꯌꯦꯁꯟ ꯇꯧꯕꯁꯦ ꯈ꯭ꯋꯥꯏꯗꯒꯤ ꯃꯔꯨ ꯑꯣꯏꯕ ꯄꯣꯠ ꯑꯃꯅꯦꯕ꯫ ꯑꯗꯨꯕꯨ ꯌꯥꯔꯛꯇꯕꯁꯨ ꯌꯥꯎꯋꯦꯕ ꯃꯤꯑꯣꯏꯕ ꯍꯥꯏꯕꯁꯦ꯫ ꯑꯗꯨꯒꯤ ꯌꯥꯔꯛꯇꯕ ꯃꯇꯝꯗꯨꯗꯗꯤ ꯍꯥꯏꯔꯤꯕ ꯑꯇꯣꯞꯄ ꯆꯩꯊꯥꯗꯨꯃ ꯊꯥꯕ ꯑꯃ ꯆꯪꯉꯦꯕ꯫ ꯃꯗꯨꯒꯤꯅꯦ ꯍꯧꯖꯤꯛ ꯃꯤ ꯃꯌꯥꯝ ꯑꯃ ꯐꯥꯔꯤꯕ, ꯅꯨꯡꯇꯤꯒꯤ ꯂꯦꯞꯄ ꯂꯩꯇꯅ ꯅꯣꯡꯃꯩ ꯐꯥꯒꯠꯂꯤꯕ, ꯑꯗꯨꯒ FIR ꯃꯌꯥꯝ ꯑꯃ ꯆꯟꯗꯅ, ꯑꯗꯒꯤ ꯖꯦꯜ ꯃꯅꯨꯡꯗ ꯂꯩꯅꯈ꯭ꯔꯤꯕ, ꯑꯗꯨꯒꯤ ꯄꯣꯠ ꯃꯌꯥꯝꯗꯨ ꯁꯔꯀꯥꯔ ꯑꯃ ꯂꯩꯕꯒꯤ ꯇꯧꯐꯝ ꯊꯣꯛꯄ ꯇꯧꯗꯕ ꯌꯥꯗꯕꯗꯨꯗꯤ ꯑꯩꯈꯣꯏ ꯇꯧꯖꯗ꯭ꯔꯦ꯫ ꯑꯗꯨꯒ ꯑꯗꯣꯝꯗ ꯍꯦꯟꯅ ꯃꯤꯕꯨ ꯍꯥꯠꯄ, ꯐꯨꯕ, ꯆꯩꯕ ꯑꯗꯨꯝꯕꯗꯨꯗꯤ ꯌꯥꯝ ꯒꯚꯔꯟꯃꯦꯟꯠꯁꯤꯅ ꯆꯪꯁꯤꯟꯗꯅꯕ ꯍꯣꯠꯅꯖꯕꯅꯤ ꯌꯥꯒꯦ꯫ ꯑꯗꯨꯕꯨ ꯌꯥꯔꯛꯇꯕ ꯃꯇꯥꯡꯗꯗꯤ ꯃꯗꯨꯒꯤ ꯄꯣꯠꯇꯨꯅꯤ ꯃꯃꯤ ꯇꯥꯏꯁꯦ꯫ ꯑꯗꯨꯒ ꯑꯇꯣꯞꯄ ꯑꯦꯛꯁꯇꯔꯅꯦꯜ ꯑꯦꯒ꯭ꯔꯦꯁꯔꯒꯤ ꯄꯣꯠꯇꯨꯗꯤ ꯑꯗꯨꯝ ꯂꯩꯔꯤꯗꯨꯗꯤ ꯁꯤ ꯑꯣꯄꯟ ꯁꯦꯀ꯭ꯔꯦꯠꯅꯦꯕ꯫ ꯑꯗꯨꯒꯤ ꯂꯩꯕ ꯑꯦꯔꯤꯌꯥꯗꯨꯗ ꯌꯦꯡꯒꯗꯕ ꯄꯥꯟꯗꯝꯗꯨꯗꯤ ꯃꯗꯨ ꯚꯥꯔꯠ ꯁꯔꯀꯥꯔꯒꯤ ꯃꯈꯥꯗꯁꯨ ꯌꯨꯅꯤꯌꯟ ꯒꯚꯔꯟꯃꯦꯟꯠꯅ ꯆꯠꯊꯔꯤ꯫ ꯑꯗꯨꯒ ꯃꯅꯤꯄꯨꯔ ꯒꯚꯔꯟꯃꯦꯟꯠꯀꯤ ꯑꯣꯏꯅ, ꯑꯗꯨꯒ ꯑꯩꯈꯣꯏꯒꯤ ꯂꯩꯖꯔꯤꯕ ꯇꯤꯝ ꯍꯥꯏꯖꯕ ꯇꯥꯔꯦ ꯍꯧꯖꯤꯛ, ꯁꯤꯗꯤ ꯃꯦꯛꯁꯤꯃꯝ ꯂꯦꯚꯦꯜꯗ ꯑꯩꯈꯣꯏ ꯔꯤꯀꯟꯁꯥꯏꯂꯦꯁꯟꯗꯣ ꯑꯗꯨ ꯄꯨꯔꯛꯅꯕ ꯑꯩꯈꯣꯏ ꯀꯟꯅ ꯍꯣꯠꯅꯔꯤ, ꯍꯣꯠꯅꯃꯤꯟꯅꯁꯤ꯫ ꯑꯗꯨꯒ ꯁꯤꯗꯩꯁꯤꯗ ꯇꯣꯉꯥꯟ ꯇꯣꯉꯥꯟꯕ ꯀ꯭ꯋꯥꯔꯇꯔꯗꯒꯤ ꯑꯩꯈꯣꯏꯗ ꯃꯇꯦꯡ ꯄꯥꯡꯕꯤꯔꯛꯄ, ꯁꯖꯦꯁꯟ ꯇꯧꯕꯤꯔꯛꯄ, ꯑꯗꯨꯒꯨꯝꯕꯗꯨ welcome ꯇꯧꯖꯩ꯫ ꯑꯗꯨꯒ ꯑꯗꯨ ꯅꯠꯇꯕꯗ ꯍꯧꯖꯤꯛ ꯌꯥꯝ ꯍꯨꯟꯗꯅ ꯆꯩꯗꯅ ꯄꯉꯥꯡ ꯉꯥꯡꯅꯕꯗꯨꯗꯤ ꯄ꯭ꯔꯖꯥꯅꯁꯨ ꯐꯦꯗ ꯑꯞ ꯑꯣꯏꯔꯦ, ꯇꯥꯅꯤꯡꯗꯦ꯫ ꯇꯤꯚꯤ ꯇꯦꯂꯤꯚꯤꯖꯟ ꯗꯤꯕꯦꯠꯀ ꯇꯧꯅꯔꯤꯁꯦ ꯌꯦꯡꯅꯤꯡꯗꯕ, ꯌꯦꯡꯉꯣꯏ ꯀꯥꯏꯅ ꯃꯨꯠꯊꯠꯅꯕ ꯃꯌꯥꯝꯁꯨ ꯌꯥꯎꯔꯦ꯫ ꯃꯔꯝꯗꯤ ꯉꯥꯡꯅꯔꯤꯕ ꯊꯥꯛꯇꯨꯗ ꯃꯥ ꯃꯁꯥꯒꯤ ꯄꯣꯂꯤꯇꯤꯀꯦꯜ ꯄꯥꯔꯇꯤꯒꯤ ꯈꯨꯗꯣꯡꯆꯥꯕ ꯂꯧꯅꯕꯒꯨꯝꯕ ꯅꯠꯇ꯭ꯔꯒ ꯃꯥꯒꯤ ꯄ꯭ꯂꯦꯠꯐꯣꯝꯗꯨꯗꯪꯒꯤ ꯑꯣꯏꯅ ꯉꯥꯡꯕꯒꯨꯝꯕ, ꯑꯗꯨꯅ ꯀꯩꯒꯤꯗꯃꯛꯇꯅꯣ ꯁꯨꯝ ꯂꯨꯞ ꯃꯌꯥꯝ ꯌꯥꯝꯃꯤꯁꯦ ꯀꯥꯏꯅ ꯍꯥꯏꯔꯛꯄ ꯃꯌꯥꯝ ꯑꯃ ꯑꯣꯄꯤꯅꯤꯌꯟꯒ ꯄꯤꯅꯩꯁꯦ꯫ ꯂꯨꯞ ꯃꯌꯥꯝ ꯄꯨꯟꯁꯤꯜꯂꯒ ꯇꯧꯕ ꯀꯩ ꯀꯥꯏ, ꯑꯗꯒꯤ ꯅꯣꯏ ꯄꯣꯂꯤꯇꯤꯀꯦꯜ ꯄꯥꯔꯇꯤ ꯄꯨꯟꯅ ꯇꯧꯕ ꯀꯩ ꯀꯥꯏ ꯍꯥꯏꯕꯁꯦ ꯑꯗꯣꯝꯗꯅꯦ ꯑꯩꯈꯣꯏꯅ ꯊꯝꯖꯅꯤꯡꯉꯤꯁꯦ꯫ ꯉꯁꯥꯏꯒꯤ ꯃꯣꯠ ꯈꯦꯠꯅꯕ ꯍꯥꯏꯁꯦ ꯃꯅꯤꯄꯨꯔꯒꯤ ꯄꯥꯔꯇꯤꯀꯨꯂꯔ ꯃꯁꯤꯒꯤ ꯏꯁꯨꯁꯤꯗ ꯍꯥꯏꯕ ꯇꯥꯔꯦ, ꯄꯥꯔꯂꯤꯌꯥꯃꯦꯟꯠꯇ ꯑꯣꯔ ꯑꯩꯈꯣꯏꯒꯤ ꯃꯦꯗꯤꯌꯥꯗ ꯉꯥꯡꯉꯛꯄ ꯃꯇꯝꯗ ꯃꯁꯤ ꯃꯣꯠ ꯈꯦꯠꯅꯩꯌꯦ, ꯃꯥꯒꯤ ꯃꯤ ꯈꯦꯠꯅꯕꯒꯤ ꯃꯇꯨꯡ ꯏꯟꯅ ꯃꯣꯠ ꯈꯦꯠꯅꯕꯅꯤ ꯂꯧꯕ ꯌꯥꯗꯕ ꯍꯥꯏꯕ ꯇꯥꯔꯦ꯫ ꯑꯗꯨꯅ ꯃꯣꯠ ꯈꯦꯠꯅꯕ ꯍꯥꯏꯕꯁꯤ ꯏꯔꯥꯡꯁꯤ ꯑꯦꯊꯅꯤꯛꯀꯤ ꯑꯣꯏꯕ, ꯀꯥꯡꯂꯨꯞ ꯑꯅꯤꯒꯤ ꯑꯣꯏꯕ ꯏꯔꯥꯡꯅꯤ ꯍꯥꯏꯔꯛꯄ, ꯑꯗꯣ ꯃꯁꯤꯗꯒꯤ ꯍꯦꯟꯕ ꯇꯣꯉꯥꯟ ꯇꯣꯉꯥꯟꯕ ꯑꯦꯛꯁꯇꯔꯅꯦꯜ ꯑꯦꯒ꯭ꯔꯦꯁꯟ, ꯗ꯭ꯔꯒꯀꯤ ꯌꯥꯎꯅ ꯆꯤꯐ ꯃꯤꯅꯤꯁꯇꯔꯅ ꯐꯣꯡꯗꯣꯛꯈꯤꯕꯗꯨ ꯑꯣꯟꯅ ꯇꯩꯅꯕ ꯆꯠꯅꯕꯅꯤ꯫ ꯉꯁꯥꯏꯒꯤ ꯔꯤꯀꯟꯁꯤꯂꯤꯌꯦꯁꯟ ꯍꯥꯏꯕꯁꯤꯗ ꯁ꯭ꯇꯦꯠ ꯑꯃꯗꯤ ꯁꯦꯟꯇ꯭ꯔꯦꯜ ꯒꯚꯔꯟꯃꯦꯟꯠ ꯑꯅꯤꯃꯛꯀꯤ ꯔꯣꯜꯗꯨ ꯆꯥꯎꯕꯅꯤꯅ, ꯑꯁꯤꯒꯨꯝꯕ ꯈꯦꯠꯅꯕ ꯃꯔꯛꯁꯤꯗ ꯀꯃꯥꯏꯅ ꯄꯨꯔꯛꯀꯗꯣꯏꯅꯣ? ꯑꯃꯔꯣꯝꯗ ꯉꯁꯥꯏꯒꯤ ꯔꯤꯇ꯭ꯔꯤꯕ꯭ꯌꯨꯁꯟꯒꯤ ꯃꯇꯥꯡꯗꯨꯗ ꯇꯣꯉꯥꯟ ꯇꯣꯉꯥꯟꯕ ꯑꯩꯈꯣꯏꯒꯤ ꯀꯃꯥꯟꯗ ꯆꯠꯇꯧꯅ ꯇꯧꯕ, ꯃꯔꯨꯑꯣꯏꯅ ꯉꯔꯥꯡ ꯅꯍꯥꯟꯗ ꯁꯅꯥꯁꯥꯕꯤꯗ ꯇꯧꯈꯤꯕ, ꯃꯅꯤꯄꯨꯔ ꯄꯨꯂꯤꯁ ꯀꯃꯥꯟꯗꯣ ꯆꯪꯁꯜꯂꯦ, ꯑꯥꯔꯃꯤꯅ ꯆꯪꯕ ꯌꯥꯔꯣꯏ ꯍꯥꯏꯔꯦ, ꯃꯤꯌꯥꯝ ꯆꯪꯅ ꯑꯥꯔꯃꯤ ꯒꯥꯔꯤ ꯊꯩꯗꯣꯛꯑ ꯃꯇꯨꯡꯗ ꯄꯨꯈꯤꯕ꯫ ꯑꯗꯨꯅ ꯔꯤꯀꯟꯁꯤꯂꯤꯌꯦꯁꯟꯕꯨ ꯑꯣꯏꯔꯣ, ꯔꯤꯇ꯭ꯔꯤꯕ꯭ꯌꯨꯁꯟꯕꯨ ꯑꯣꯏꯔꯣ, ꯂꯣꯏꯅꯃꯛ ꯐꯦꯜ ꯑꯣꯏꯕꯒꯤ ꯃꯃꯤ ꯇꯥꯕꯁꯦ, ꯁꯤꯒꯤ ꯃꯇꯥꯡꯁꯤ ꯃꯤꯌꯥꯝꯅ ꯈ꯭ꯋꯥꯏꯗꯒꯤ ꯈꯪꯅꯤꯡꯕ ꯋꯥꯍꯪꯅꯤꯗ꯫ ꯁꯤꯒ ꯍꯥꯏꯕꯤꯌꯨ꯫ ꯂꯣꯏꯅꯃꯛ ꯐꯦꯜ ꯑꯣꯏꯕꯗꯤ ꯅꯠꯇꯦ꯫ ꯎꯕꯁꯤꯗ ꯑꯩꯈꯣꯏꯅ ꯍꯦꯛꯇ ꯄꯥꯝꯃꯤ ꯄꯣꯠꯇꯣ ꯅꯣꯡꯃꯗ ꯑꯣꯏꯔꯛꯇꯕ ꯑꯗꯨꯒꯤ ꯄꯣꯠꯅꯦ꯫ ꯑꯗꯨꯒ ꯍꯟꯊꯔꯛꯄꯒꯤ ꯈꯨꯗꯝꯁꯤꯗꯤ ꯃꯌꯥꯝ ꯈꯪꯕꯤꯗꯨꯅꯤ꯫ ꯍꯧꯖꯤꯛ ꯍꯧꯈꯤꯕ ꯃꯃꯥꯡꯒꯤ ꯊꯧꯗꯣꯛꯇꯨ ꯊꯣꯛꯄ ꯃꯇꯝꯗ ꯃꯦ 2023ꯗꯒꯤ ꯑꯣꯛꯇꯣꯕꯔ ꯐꯥꯎꯗ ꯃꯤ 178 ꯁꯤꯔꯝꯕꯅꯦꯕ꯫ ꯑꯗꯒꯤ ꯑꯃꯨꯛ ꯃꯊꯪꯒꯤ ꯀꯩꯅꯣꯗ ꯅꯕꯦꯝꯕꯔ 23ꯗꯒꯤ ꯑꯦꯄ꯭ꯔꯤꯜ ꯐꯥꯎꯗ ꯃꯤ 46 ꯁꯤꯔꯦ꯫ ꯑꯗꯨꯒ ꯂꯥꯁ ꯌꯥꯔꯒꯤ ꯍꯧꯖꯤꯛꯀꯤ ꯀꯔꯦꯟ ꯆꯠꯂꯤꯁꯦ ꯃꯦ 24ꯗꯒꯤꯗꯤ ꯃꯤ 12ꯗꯪ ꯁꯤꯔꯛꯏꯁꯤꯅꯦꯕ꯫ ꯑꯗꯨꯃꯥꯏꯅ ꯇꯧꯗꯅ ꯃꯤ 1720 ꯏꯟꯖꯨꯔ ꯇꯧꯕꯒꯤ ꯃꯅꯨꯡꯁꯤꯗ 1560ꯗꯤ ꯂꯥꯁ ꯌꯥꯔꯗꯨꯅꯦꯕ꯫ ꯍꯧꯖꯤꯛ ꯀꯔꯦꯟ ꯌꯥꯔꯗꯗꯤ ꯀꯌꯥꯝ ꯍꯟꯊꯔꯒꯦꯗ ꯑꯩꯈꯣꯏ 160ꯗ ꯍꯟꯊꯔꯛꯏꯅꯦꯕ꯫ ꯃꯤ ꯃꯥꯡꯕꯁꯦ ꯍꯥꯟꯅ ꯃꯤ 34, ꯀꯩꯅꯣꯗ, 2023ꯒꯤ ꯃꯦ ꯊꯥꯗꯒꯤ ꯆꯠꯊꯔꯛꯄꯗ ꯀꯩꯅꯣ ꯐꯥꯎ ꯃꯥꯡꯕ ꯃꯇꯝꯗ ꯑꯩꯈꯣꯏ ꯄꯨꯟꯅ 39 ꯃꯥꯡꯉꯝꯕꯗꯒꯤ ꯍꯧꯖꯤꯛ ꯀꯩꯅꯣꯗ ꯍꯟꯊꯈ꯭ꯔꯤꯁꯤꯅꯦꯕ, ꯃꯤ ꯑꯍꯨꯝꯗ꯫ ꯁꯨꯃꯥꯏꯅ ꯇꯧꯗꯅ ꯂꯥꯁ ꯑꯩꯈꯣꯏꯒꯤ ꯋꯥꯀꯠ ꯃꯐꯝ ꯐꯠꯂꯛꯄ ꯀꯩꯅꯣ ꯇꯧꯕ ꯃꯌꯥꯝꯁꯨ ꯄꯨꯟꯅ 10,145 ꯐꯝꯕꯒꯤ ꯃꯅꯨꯡꯁꯤꯗ ꯍꯧꯖꯤꯛ ꯍꯟꯊꯔꯛꯏꯁꯤ 827 ꯍꯟꯊꯔꯛꯏꯅꯦꯕ ꯍꯧꯖꯤꯛ ꯍꯧꯖꯤꯛ ꯆꯠꯊꯔꯤꯕꯁꯦ꯫ ꯑꯩꯅ ꯍꯥꯏꯖꯅꯤꯡꯉꯤꯗꯤ, ꯑꯗꯨꯅ ꯍꯥꯟꯅꯒꯤ ꯏꯔꯥꯡꯁꯨ ꯔꯤꯗ꯭ꯌꯨꯁ ꯇꯧꯔꯦꯕ, ꯑꯗꯨꯅ ꯁꯦꯟꯕꯥ ꯁꯨꯝ ꯂꯥꯛꯁꯟꯕ ꯏꯔꯥꯡ ꯁꯨꯡꯉꯝ ꯉꯝꯗ꯭ꯔꯦ ꯍꯥꯏꯕ ꯅꯠꯇꯦꯕ꯫ ꯃꯤꯁꯦ ꯁꯨꯝ ꯅꯨꯡꯇꯤꯒꯤ ꯁꯤꯔ ꯂꯩꯕ ꯅꯠꯇ꯭ꯔꯕꯅꯦꯕ꯫ ꯑꯗꯒꯤ ꯃꯤ ꯅꯨꯡꯇꯤꯒꯤ ꯃꯥꯡꯉ ꯂꯩꯔꯛꯇ꯭ꯔꯦ꯫ ꯑꯗꯨꯅ ꯌꯥꯝ ꯁꯥꯊꯤꯅ ꯍꯟꯊꯔꯛꯑꯕꯅꯤꯅ ꯑꯩꯈꯣꯏꯅ ꯆꯪꯁꯤꯜꯂꯤꯕ, ꯒꯚꯔꯟꯃꯦꯟꯠꯅ ꯆꯪꯁꯤꯜꯂꯤꯕ ꯄ꯭ꯔꯣꯁꯦꯁꯇꯗꯤ ꯃꯥꯏ ꯄꯥꯛꯄꯒꯤ ꯈꯣꯡꯗꯨꯗꯤ ꯊꯥꯡꯕ ꯍꯧꯔꯒ ꯀꯩꯅꯣ, ꯂꯥꯁꯀꯤ ꯄꯣꯏꯟꯠꯇꯨ ꯌꯧꯗꯦ ꯍꯥꯏꯕꯒꯤ ꯋꯥꯅꯤ, ꯃꯦꯛꯁꯤꯃꯝ ꯆꯪꯁꯤꯜꯂꯤꯕꯅꯤꯅ꯫ ꯑꯣꯀꯦ꯫ ꯀꯅꯥꯒꯨꯝꯕꯁꯤꯡꯅ ꯆꯥꯔꯖ ꯇꯧ ꯑꯗꯨꯅ ꯑꯩ ꯃꯈꯥ ꯇꯥꯔꯛꯄꯁꯦ, ꯑꯣꯖꯥ ꯕꯁꯟꯇ, ꯑꯣꯖꯥ ꯉꯁꯥꯏ ꯔꯤꯀꯟꯁꯤꯂꯤꯌꯦꯁꯟꯁꯤ ꯑꯩꯈꯣꯏꯒꯤ ꯑꯣꯖꯥ ꯑꯅꯤꯃꯛ ꯑꯗꯨꯝ ꯍꯥꯏꯕꯤꯔꯦ, ꯑꯗꯨꯒ ꯁꯨꯔꯦꯁ ꯀꯨꯃꯥꯔꯅ ꯔꯤꯇ꯭ꯔꯤꯕ꯭ꯌꯨꯁꯟꯁꯤ ꯀꯟꯅ ꯍꯥꯏꯔꯤ꯫ ꯃꯤꯌꯥꯝꯅ ꯄꯥꯝꯕꯁꯨ ꯔꯤꯇ꯭ꯔꯤꯕ꯭ꯌꯨꯁꯟꯗꯤ ꯑꯣꯏꯗꯦ ꯍꯥꯏꯕ ꯇꯥꯔꯦ꯫ ꯃꯤꯌꯥꯝꯅ ꯄꯥꯝꯕ ꯏꯟ ꯗ ꯁꯦꯟꯁ, ꯇꯣꯉꯥꯟ ꯇꯣꯉꯥꯟꯕ CSOꯁꯤꯡꯅ ꯔꯤꯇ꯭ꯔꯤꯕ꯭ꯌꯨꯁꯟꯁꯤ ꯑꯗꯨꯛꯀꯤ ꯃꯇꯤꯛ ꯄ꯭ꯔꯦꯁꯔ ꯇꯧꯕꯤꯔꯝꯃꯤ꯫ ꯍꯥꯏꯕꯗꯤ ꯃꯅꯤꯄꯨꯔ ꯊꯨꯒꯥꯏꯒꯦ ꯍꯥꯏꯕ ꯀꯥꯡꯕꯨꯗꯨꯒ ꯀꯃꯥꯏꯅ ꯇꯧꯗꯅ ꯑꯩꯈꯣꯏ ꯋꯥꯔꯤ ꯁꯥꯟꯅꯒꯗꯣꯏꯅꯣ ꯍꯥꯏꯕꯒꯤ꯫ ꯑꯗꯨꯕꯨ ꯃꯗꯨ ꯍꯧꯖꯤꯛ ꯂꯩꯔꯤꯕ ꯐꯤꯕꯝꯁꯤꯅ ꯑꯃꯨꯛ ꯔꯤꯀꯟꯁꯤꯂꯤꯌꯦꯁꯟꯁꯤꯗ ꯇꯥꯔꯛꯀꯅꯤ ꯍꯥꯏꯕꯅꯤ꯫ ꯑꯗꯨ ꯉꯁꯥꯏ ꯑꯩꯅ ꯍꯪꯖꯈꯤꯕ ꯔꯤꯀꯟꯁꯤꯂꯤꯌꯦꯁꯟ ꯄ꯭ꯂꯁ ꯔꯤꯇ꯭ꯔꯤꯕ꯭ꯌꯨꯁꯟ ꯑꯅꯤꯁꯤ ꯇꯨꯅ ꯕꯦꯂꯦꯟꯁ ꯇꯧꯔ ꯆꯠꯃꯤꯟꯅꯕ ꯌꯥꯔꯣꯏꯗꯕ꯭ꯔꯥ? ꯑꯗꯨ ꯉꯁꯥꯏ ꯔꯤꯀꯟꯁꯤꯂꯤꯌꯦꯁꯟꯒꯤ ꯃꯇꯥꯡꯁꯤꯗ ꯕꯔꯃꯥ ꯑꯦꯛꯀꯤ ꯃꯇꯥꯡ ꯄꯨꯁꯤꯜꯂꯛꯑꯀꯥꯟꯗ, ꯖꯤꯑꯣ ꯄꯣꯂꯤꯇꯤꯛꯁ ꯑꯃꯨꯛ ꯂꯥꯝꯁꯤꯜꯂꯛꯑꯀꯥꯟꯗ, ꯃꯗꯨ ꯐꯥꯎ ꯌꯥꯎꯅ ꯑꯩꯈꯣꯏꯒꯤ ꯂꯥꯞꯊꯣꯛꯈꯤꯕ, ꯁꯥꯡꯗꯣꯛꯈꯤꯕꯁꯤꯅ ꯑꯩꯈꯣꯏꯒꯤ ꯍꯥꯟꯅꯒꯤ ꯅꯣꯔꯃꯦꯜꯁꯤ ꯄꯨꯔꯛꯄꯁꯤꯗ ꯍꯦꯟꯅ ꯂꯨꯍꯟꯅꯕ ꯃꯆꯥꯛ ꯑꯣꯏꯔꯕ꯭ꯔꯥ ꯍꯥꯏꯕꯁꯤꯅꯦ꯫ ꯍꯧꯖꯤꯛꯁꯦ ꯑꯩꯈꯣꯏꯅ ꯁꯤꯒꯤ ꯇꯦꯟꯈ꯭ꯔꯕ ꯄꯨꯡ ꯑꯃꯒꯤ ꯃꯅꯨꯡꯗ ꯁꯣꯂꯨꯁꯟ ꯑꯗꯨꯗꯒꯤ ꯀꯩꯅꯣ ꯇꯧꯕ ꯌꯥꯕ ꯁꯨꯡꯑꯣꯏ ꯑꯣꯏꯔꯣꯏ꯫ ꯑꯗꯨꯒ ꯈꯟꯅꯕꯗꯕꯨꯗꯤ ꯍꯣꯏ ꯆꯨꯝꯃꯦ, ꯃꯌꯥꯝ ꯂꯣꯏꯅꯃꯛ ꯁꯥꯟꯇꯤ ꯄꯥꯝꯃꯤ, ꯁꯥꯟꯇꯤ ꯔꯦꯁꯇꯣꯔ ꯇꯧꯔꯛꯅꯕ ꯍꯣꯠꯅꯕ, ꯑꯗꯨꯒꯤ ꯇꯣꯉꯥꯟ ꯇꯣꯉꯥꯟꯕ ꯑꯦꯡꯒꯜꯗꯒꯤ ꯃꯥꯏ ꯃꯥꯒꯤ ꯋꯥꯈꯜꯂꯣꯟ ꯃꯌꯥꯝ ꯑꯃ ꯂꯩꯅꯔꯒꯁꯨ, ꯔꯥꯖꯅꯤꯇꯤꯒꯤ ꯈꯦꯠꯅꯕ ꯃꯌꯥꯝ ꯑꯃ ꯂꯩꯅꯔꯒꯁꯨ, ꯃꯥꯒꯤ ꯄꯥꯔꯇꯤꯅ ꯇꯧꯅꯕ ꯊꯕꯛ ꯃꯇꯧ ꯃꯈꯜꯗꯨꯒꯤ ꯃꯇꯨꯡ ꯏꯟꯅ ꯀꯪꯒ꯭ꯔꯦꯁꯅ ꯄꯨꯔꯛꯅꯕ ꯁꯥꯟꯇꯤꯒꯤ ꯁ꯭ꯇꯥꯏꯜ ꯃꯣꯏꯒꯤ ꯂꯩꯖꯔꯝꯒꯅꯤ, ꯃꯣꯏꯅ ꯄꯥꯝꯖꯕ, ꯑꯗꯩ ꯀꯝꯃꯨꯅꯤꯁꯀꯤꯁꯨ ꯂꯩꯕꯤꯔꯝꯒꯅꯤ, ꯑꯇꯩ ꯑꯇꯩ ꯃꯌꯥꯝꯁꯨ ꯂꯩꯅꯔꯤ꯫ ꯑꯗꯨ ꯍꯧꯖꯤꯛ ꯍꯣꯏ ꯆꯨꯝꯃꯦ, ꯑꯩꯈꯣꯏꯒꯤ ꯒꯚꯔꯟꯃꯦꯟ ꯚꯥꯔꯠꯇ ꯄꯥꯏꯔꯤ, ꯃꯅꯤꯄꯨꯔꯗ ꯑꯩꯈꯣꯏꯅ ꯄꯥꯏꯔꯤ, ꯁꯥꯁꯣꯟ ꯇꯧꯔꯤꯕꯁꯤꯗ ꯌꯥꯝ ꯄꯣꯖꯤꯇꯤꯚ, ꯀꯟꯁꯇ꯭ꯔꯛꯇꯤꯚ ꯑꯣꯏꯕ ꯁꯤ ꯇꯧꯔꯣꯗꯅ ꯍꯥꯏꯕꯁꯦ, ꯂꯩꯕꯤꯔꯤꯕ ꯄꯣꯂꯤꯇꯤꯀꯦꯜ ꯄꯥꯔꯇꯤ ꯃꯌꯥꯝꯁꯤꯗꯒꯤꯁꯨ ꯅꯠꯇ꯭ꯔꯒ ꯀꯅꯥꯒꯨꯝꯕ ꯁꯤꯚꯤꯜ ꯁꯣꯁꯥꯏꯇꯤꯁꯤꯡꯗꯒꯤꯁꯨ ꯑꯩꯗꯤ ꯉꯁꯤ ꯐꯥꯎꯕꯗ ꯏꯟꯗꯤꯕꯤꯖꯨꯋꯦꯜ ꯑꯣꯏꯅ ꯍꯥꯏꯖꯕꯅꯦ, BJPꯒꯤ ꯅꯠꯇꯦ ꯑꯩꯅ ꯍꯧꯖꯤꯛ ꯍꯥꯏꯁꯤꯗꯤ, ꯑꯩꯗꯤ ꯇꯥꯗ꯭ꯔꯤꯅ ꯂꯧꯋꯦꯕ꯫ ꯁꯤ ꯇꯧꯔꯣꯗꯅ ꯍꯥꯏꯕꯁꯦ ꯍꯧꯖꯤꯛ ꯗꯤꯁꯀꯁꯟꯁꯤꯗ ꯀꯩꯅꯣ ꯑꯦꯡꯀꯔꯗꯒꯤꯁꯨ ꯍꯦꯛꯇ ꯍꯥꯏꯌꯣ, ꯁꯤ ꯇꯧꯔꯒꯗꯤ ꯒꯚꯔꯟꯃꯦꯟꯅ, ꯁ꯭ꯔꯤ ꯕꯤꯔꯦꯟꯅ ꯅꯠꯇ꯭ꯔꯒ ꯃꯣꯗꯤꯅ ꯁꯤ ꯇꯧꯔꯗꯤ ꯌꯥꯔꯅꯤ ꯍꯥꯏꯕꯗꯣ, ꯁꯤ ꯑꯗꯨꯝ ꯆꯩꯕ ꯕ꯭ꯂꯦꯝ ꯒꯦꯝꯒꯤꯁꯤꯗꯤ ꯇꯣꯛꯄ ꯐꯔꯦꯅ ꯂꯧꯏ꯫ ꯃꯌꯥꯝ ꯀꯩꯁꯨ ꯇꯥꯅꯤꯡꯗ꯭ꯔꯦꯕ ꯕ꯭ꯂꯦꯝꯒꯤ ꯊꯕꯛꯁꯤꯗꯤ꯫ ꯑꯣꯖꯥ, ꯕ꯭ꯂꯦꯝ ꯒꯦꯝꯒꯤ ꯃꯇꯥꯡꯗꯨꯗ, ꯐꯣꯔ ꯑꯦꯛꯖꯥꯝꯄꯜ, ꯍꯧꯖꯤꯛ ꯑꯣꯖꯥ, ꯑꯇꯣꯞꯄ ꯄꯣꯂꯤꯇꯤꯀꯦꯜ ꯄꯥꯔꯇꯤꯁꯤꯡꯅ ꯁꯖꯦꯁꯟ, ꯍꯥꯏꯗꯤ ꯀꯟꯁꯇ꯭ꯔꯛꯇꯤꯚ ꯑꯣꯏꯅ ꯀꯃꯥꯏꯅ ꯁꯣꯂꯨꯁꯟ ꯄꯨꯔꯛꯄ ꯌꯥꯒꯗꯒꯦ ꯂꯝꯕꯤ ꯍꯥꯏꯗ꯭ꯔꯤꯕ ꯀꯔꯤꯒꯤꯅꯣ ꯍꯥꯏꯕꯒꯤ ꯋꯥꯐꯝꯗꯨꯅꯤ꯫ ꯑꯗꯨꯒꯤ ꯂꯝꯕꯤꯗꯨ ꯍꯥꯏꯕ ꯌꯥꯅꯕ ꯑꯩꯈꯣꯏꯒꯤ ꯑꯦꯁꯦꯝꯕ꯭ꯂꯤꯒꯤ ꯁꯦꯁꯟ ꯆꯍꯤ ꯑꯃꯗ ꯑꯍꯨꯝꯂꯛ ꯀꯧꯒꯗꯕ ꯀꯧꯗ꯭ꯔꯤꯕ ꯀꯔꯤꯒꯤꯅꯣ? ꯅꯝꯕꯔ 1꯫ ꯑꯍꯨꯝꯂꯛ ꯀꯧꯕ ꯈꯛ ꯅꯠꯇꯅ ꯆꯍꯤ ꯑꯃꯒꯤ ꯃꯅꯨꯡꯗ ꯁꯤꯇꯤꯡ 50 ꯂꯩꯒꯗꯕꯅꯤ ꯍꯥꯏꯕꯅꯤ꯫ ꯑꯩꯈꯣꯏ ꯃꯅꯤꯄꯨꯔꯗ ꯃꯗꯨ 13, 14, 13, ꯆꯍꯤ 3ꯁꯤꯗ ꯑꯣꯟꯂꯤ 41 ꯈꯛꯇꯪ ꯉꯥꯏꯔꯤ ꯍꯥꯏꯇꯥꯔꯦ꯫ ꯑꯗꯨꯅ ꯑꯗꯨꯒꯤ ꯄ꯭ꯔꯣꯕ꯭ꯂꯦꯝ ꯂꯩꯔꯦ, ꯅꯝꯕꯔ 1꯫ ꯅꯝꯕꯔ 2, ꯑꯗꯨꯃꯛ ꯇꯧꯗ꯭ꯔꯒꯁꯨ ꯑꯇꯣꯞꯄ ꯄꯣꯂꯤꯇꯤꯀꯦꯜ ꯄꯥꯔꯇꯤꯒꯤ ꯁꯖꯦꯁꯟ ꯂꯧꯒꯦ ꯍꯥꯏꯕ ꯇꯥꯔꯒꯗꯤ ꯑꯣꯜ ꯄꯣꯂꯤꯇꯤꯀꯦꯜ ꯄꯥꯔꯇꯤꯒꯤ ꯃꯤꯐꯝꯁꯦ ꯀꯧꯗ꯭ꯔꯤꯕ ꯀꯔꯤꯒꯤꯅꯣ ꯁ꯭ꯇꯦꯠꯀꯤ ꯑꯣꯏꯅ? ꯑꯣꯜ ꯄꯣꯂꯤꯇꯤꯀꯦꯜ ꯄꯥꯔꯇꯤꯒꯤ ꯃꯤꯐꯝ ꯍꯥꯟꯅ ꯀꯧꯈ꯭ꯔꯦ, ꯇꯣꯏꯅ ꯀꯧꯈ꯭ꯔꯦ, ꯀꯧꯈ꯭ꯔꯦ, ꯍꯧꯔꯛꯄ ꯃꯇꯝꯗ ꯀꯧꯈ꯭ꯔꯦ꯫ ꯑꯗꯨꯃ ꯈꯪꯕꯤꯌꯣ꯫ ꯑꯅꯤꯁꯨꯕꯗ ꯑꯦꯁꯦꯝꯕ꯭ꯂꯤ ꯁꯦꯁꯟꯗꯣ ꯁꯨꯡꯁꯣꯏ ꯁꯣꯏꯗꯅ ꯍꯧꯖꯤꯛꯀꯤ ꯑꯦꯁꯦꯝꯕ꯭ꯂꯤꯗꯁꯨ ꯐꯝꯒꯅꯦꯕ꯫ ꯐꯝꯕꯅꯦ, ꯊꯥ 6 ꯐꯝꯕꯅꯦꯕ꯫ ꯊꯥ 6 ꯂꯥꯜꯂꯒ ꯇꯧꯕ ꯌꯥꯗꯦ, ꯀꯟꯁꯇꯤꯇ꯭ꯌꯨꯁꯟꯒꯤ ꯅꯤꯌꯣꯝ ꯑꯃꯠꯇ ꯂꯥꯜꯂꯒ ꯇꯧꯗꯦꯕ꯫ ꯑꯣꯜ ꯄꯣꯂꯤꯇꯤꯀꯦꯜ ꯄꯥꯔꯇꯤꯒꯤꯗꯣ ꯍꯥꯏꯕ꯫ ꯑꯣꯜ ꯄꯣꯂꯤꯇꯤꯀꯦꯜ ꯄꯥꯔꯇꯤꯒꯤꯗꯣ ꯐꯝꯅꯕ ꯉꯁꯤꯒꯤ ꯀꯩꯅꯣꯅ, ꯔꯥꯖꯅ ꯇꯧꯕꯤꯕ ꯀꯩꯅꯣꯗꯣ, ꯁꯖꯦꯁꯟꯗꯣ ꯑꯩꯈꯣꯏ ꯉꯁꯤꯒꯤ ꯗꯤꯁꯀꯁꯟꯁꯤ ꯍꯦꯛ ꯂꯣꯏꯔꯒ ꯑꯣꯅꯔꯦꯕꯜ ꯆꯤꯐ ꯃꯤꯅꯤꯁꯇꯔꯗ ꯑꯩꯈꯣꯏ ꯍꯥꯏꯖꯔꯒꯦ, BJPꯒꯤ ꯂꯤꯗꯔꯁꯤꯞꯇ ꯍꯥꯏꯖꯔꯒꯦ, ꯇꯧꯔꯣꯅ꯫ ꯃꯗꯨ ꯌꯥꯝ ꯐꯕ ꯄꯣꯠꯅꯤ, ꯑꯗꯨꯝꯕ ꯄꯣꯠꯇꯨꯃ꯫ ꯃꯔꯝꯗꯤ ꯑꯩꯈꯣꯏ ꯗꯥꯏꯂꯣꯛꯇ ꯊꯥꯖꯕ ꯊꯝꯃꯤ BJPꯗꯤ꯫ ꯗꯥꯏꯂꯣꯛ ꯇꯧꯔꯒ ꯃꯌꯥꯝ ꯐꯝꯃꯤꯟꯅꯔꯒ ꯄꯣꯂꯤꯇꯤꯀꯦꯜ ꯄꯥꯔꯇꯤ ꯑꯇꯩꯅ ꯄꯤꯔꯛꯄ ꯁꯖꯦꯁꯟꯗꯣ ꯂꯧꯅꯕ ꯑꯩꯈꯣꯏꯒꯤ ꯍꯥꯌꯔ ꯀꯩꯅꯣꯒꯤ ꯂꯤꯗꯔꯁꯤꯡꯗ ꯊꯝꯖꯒꯦ꯫ ꯑꯗꯨꯒ ꯑꯦꯁꯦꯝꯕ꯭ꯂꯤꯒꯤ ꯑꯃ ꯄꯟꯕꯤꯕꯗꯣ, ꯑꯦꯁꯦꯝꯕ꯭ꯂꯤꯒꯤ ꯍꯥꯏꯔꯤꯗꯨ BJP government ꯍꯧꯖꯤꯛ ꯄꯥꯜꯂꯤꯕꯁꯤꯅ ꯅꯤꯌꯣꯝ ꯂꯥꯟꯅ ꯇꯧꯕꯒꯤ ꯋꯥꯐꯝ ꯍꯧꯖꯤꯛ ꯐꯥꯎꯕ ꯂꯩꯇ꯭ꯔꯤ꯫ ꯀꯩꯅꯣ ꯇꯧꯔꯤꯉꯩ ꯃꯅꯨꯡꯁꯤꯗ ꯁꯤꯇꯤꯡ ꯑꯁꯨꯛ ꯇꯧꯒꯗꯕꯅꯤ ꯍꯥꯏꯕꯗꯣ, ꯑꯗꯨ ꯍꯥꯏꯖꯕꯅꯦ, ꯑꯗꯨ ꯇꯧꯗ꯭ꯔꯒꯗꯤ ꯌꯥꯗꯦ ꯍꯥꯏꯕ ꯌꯥꯎꯗꯦꯕ꯫ ꯑꯅꯤꯁꯨꯕꯗ, ꯑꯗꯨꯒ ꯍꯥꯏꯔꯤꯕ ꯄꯣꯠꯁꯦ ꯑꯩꯈꯣꯏꯒꯤ ꯀꯪꯒ꯭ꯔꯦꯁꯀꯤ ꯂꯤꯗꯔꯁꯨ ꯌꯥꯎꯕꯤꯔꯤ, ꯇꯥꯃꯣ ꯗꯦꯕꯕ꯭ꯔꯇ ꯒꯚꯔꯟꯃꯦꯟ ꯃꯌꯥꯝ ꯑꯃ ꯃꯅꯤꯄꯨꯔꯗ ꯂꯩꯈꯤꯕ ꯃꯇꯝꯗꯁꯨ ꯁꯤꯇꯤꯡ ꯑꯍꯨꯝꯂꯛ ꯐꯝꯒꯗꯕ ꯃꯌꯥꯝ ꯑꯃ ꯌꯥꯎꯋꯦꯕ꯫ ꯆꯍꯤꯗ ꯑꯍꯨꯝꯂꯛ ꯐꯝꯒꯗꯕꯅꯤ ꯍꯥꯏꯕꯁꯤ ꯏꯌꯦꯕ, ꯆꯨꯝꯃꯦꯕ꯫ ꯑꯣꯇꯝ ꯁꯦꯁꯟ ꯂꯩꯒꯗꯕꯅꯤ, ꯋꯤꯟꯇꯔ ꯁꯦꯁꯟ ꯂꯩꯒꯗꯕꯅꯤ, ꯕꯖꯦꯠ ꯃꯣꯟꯁꯨꯟ ꯀꯩꯅꯣꯁꯤ ꯂꯩꯒꯗꯕꯅꯦꯕ꯫ ꯍꯥꯏꯔꯤꯕꯗꯣ ꯇꯧꯗꯕ ꯌꯥꯎꯈꯤꯑꯕ꯫ ꯇꯧꯗꯕ ꯌꯥꯎꯕꯁꯦ ꯑꯩꯈꯣꯏ ꯃꯣꯏꯗ ꯕ꯭ꯂꯦꯝ ꯇꯧꯕ ꯅꯠꯇꯦ꯫ BJP ꯒꯚꯔꯟꯃꯦꯟꯅ 2017ꯗꯒꯤ ꯁꯥꯁꯣꯟ ꯇꯧꯔꯛꯄ ꯃꯇꯝꯗ ꯑꯩꯈꯣꯏ ꯇꯧꯔꯝꯃꯦꯕ꯫ ꯑꯍꯨꯝ ꯐꯝꯕ ꯃꯌꯥꯝ ꯑꯃ ꯌꯥꯎꯈꯤꯕ꯫ ꯈꯨꯗꯣꯡ ꯆꯥꯔꯛꯇ꯭ꯔꯤꯁꯤ ꯀꯣꯚꯤꯗ ꯂꯥꯛꯑ ꯃꯇꯨꯡꯗꯒꯤꯗꯤ ꯐꯝꯕꯒꯤ ꯈꯨꯗꯣꯡꯆꯥꯗꯕ ꯂꯩꯔꯦ꯫ ꯑꯗꯨꯕꯨ ꯍꯧꯖꯤꯛ ꯊꯥ 6 ꯁꯨꯔꯛꯑꯦ ꯍꯥꯏꯅ 6 ꯂꯥꯟꯕ ꯌꯥꯗꯕꯅ ꯑꯩꯈꯣꯏ ꯐꯝꯃꯛꯀꯅꯦꯕ꯫ ꯋꯤꯟꯇꯔ ꯃꯇꯝ ꯂꯩꯔꯤ, ꯋꯤꯟꯇꯔ ꯂꯣꯏꯗ꯭ꯔꯤꯕ, ꯋꯤꯟꯇꯔ ꯁꯦꯁꯟ ꯐꯝꯕꯅꯦꯕ ꯍꯧꯖꯤꯛ꯫ ꯑꯩꯈꯣꯏ 51 ꯁꯦꯁꯟ, 50ꯒꯤ ꯑꯩꯈꯣꯏ ꯁꯨꯗ꯭ꯔꯦ꯫ ꯑꯗ ꯊꯥ 6 ꯂꯥꯟꯕ ꯈꯛ ꯅꯠꯇꯅ ꯆꯍꯤ ꯑꯃꯗ, ꯑꯩꯈꯣꯏ ꯀꯦꯂꯦꯟꯗꯔ ꯌꯔ ꯑꯃꯗ ꯁꯦꯁꯟ ꯑꯍꯨꯝ ꯂꯩꯒꯗꯕ, budget session, autumn session and winter session ꯑꯍꯨꯝ ꯂꯩꯒꯗꯕꯅꯦ ꯍꯥꯏꯕꯁꯤꯗꯤ 1955ꯇ ꯑꯍꯥꯟꯕ ꯑꯣꯏꯅ ꯄꯥꯔꯂꯥꯃꯦꯟꯠꯇ ꯃꯁꯤ ꯁꯦꯠ ꯇꯧꯈ꯭ꯔ ꯃꯇꯨꯡꯗ ꯃꯅꯤꯄꯨꯔꯒꯤ ꯑꯣꯏꯅ, ꯃꯅꯤꯄꯨꯔꯒꯤ ꯑꯩꯈꯣꯏꯒꯤ ꯑꯦꯁꯦꯝꯕ꯭ꯂꯤꯒꯤ ꯑꯩꯈꯣꯏꯒꯤ ꯔꯨꯜꯁ ꯀꯃꯤꯇꯤꯅ 1998ꯇ ꯑꯍꯥꯟꯕ ꯑꯣꯏꯅ ꯃꯁꯤ ꯑꯦꯗꯣꯞ ꯇꯧꯔꯕ ꯃꯇꯨꯡꯗ, ꯃꯁꯤ ꯑꯩꯈꯣꯏ ꯍꯥꯎꯁꯇ ꯄꯨꯊꯣꯛꯑꯦ, ꯍꯥꯎꯁꯀꯤ ꯃꯦꯝꯕꯔ ꯈꯨꯗꯤꯡꯃꯛꯅ ꯂꯣꯏ ꯌꯥꯔꯕ ꯃꯇꯨꯡꯗ ꯃꯁꯤ ꯍꯥꯞꯈ꯭ꯔꯦ, ꯁꯦꯁꯟ ꯑꯍꯨꯝ ꯀꯧꯕꯁꯦ꯫ ꯚꯥꯞ ꯇꯥꯖꯩꯌꯦ꯫ ꯑꯗꯨꯒꯤ ꯃꯇꯨꯡꯗ 2003ꯗ 50 ꯁꯤꯇꯤꯡꯁꯀꯤꯁꯨ ꯃꯦꯟꯗꯦꯇꯔꯤ ꯍꯥꯞꯈ꯭ꯔꯦꯕ꯫ ꯍꯥꯏꯗꯤ ꯑꯩꯈꯣꯏ ꯑꯦꯁꯦꯝꯕ꯭ꯂꯤꯒꯤ Rules of Procedure and Conduct of Business in Manipur Legislative Assemblyꯒꯤ rule number 17Aꯅ ꯍꯥꯏꯔꯤꯁꯤ ꯁꯦꯁꯟ ꯑꯍꯨꯝ ꯂꯩꯒꯗꯕꯅꯤ ꯆꯍꯤ ꯑꯃꯒꯤ ꯃꯔꯛꯇ ꯍꯥꯏꯕꯅꯤ꯫ ꯑꯗꯨ ꯁꯦꯁꯟ ꯑꯍꯨꯝꯁꯤꯒꯤ ꯃꯔꯛꯇ ꯒꯦꯞꯁꯤ ꯊꯥ 6ꯇꯤ ꯐꯥꯟꯕ ꯌꯥꯔꯣꯏ ꯍꯥꯏꯕꯒꯤ ꯋꯥꯅꯤ꯫ ꯑꯗ 17ꯗ, ꯔꯨꯜ ꯅꯝꯕꯔ 17ꯗ ꯍꯥꯏꯔꯤꯕꯁꯦ, ꯍꯧꯖꯤꯛꯀꯤ ꯂꯩꯉꯥꯛ ꯈꯛꯇꯒꯤ ꯅꯠꯇꯕ, ꯃꯃꯥꯡꯒꯤ ꯂꯩꯉꯥꯛꯅꯁꯨ ꯇꯧꯔꯝꯗꯕꯗꯣ꯫ ꯂꯣꯏ ꯇꯧꯒꯗꯕꯅꯤ꯫ ꯍꯥꯏꯗꯤ BJPꯅ ꯄꯥꯏꯔꯀꯥꯟꯗ ꯂꯣ ꯏꯝꯄ꯭ꯂꯤꯃꯦꯟ ꯇꯧꯕ ꯌꯥꯔꯣꯏ꯫ ꯕꯤꯔꯦꯟꯅ ꯂꯨꯆꯤꯡꯉꯀꯥꯟꯗꯗ ꯃꯅꯤꯄꯨꯔꯗ ꯁꯦꯁꯟ ꯑꯍꯨꯝ ꯂꯩꯕꯗꯣ ꯂꯩꯇ꯭ꯔꯦꯕ꯫ ꯑꯗꯨ ꯅꯠꯇꯦ ꯍꯥꯏꯕ ꯑꯩꯈꯣꯏ ꯍꯥꯏꯖꯩꯅ꯫ ꯍꯧꯖꯤꯛꯇꯤ ꯁ꯭ꯄꯦꯁꯦꯜ ꯀ꯭ꯔꯥꯏꯁꯤꯁ ꯑꯃ ꯂꯩꯔꯦꯗꯅ, we have a very important crisis. ꯃꯗꯨꯒꯤ ꯀ꯭ꯔꯥꯏꯁꯤꯁ ꯑꯦꯁꯦꯝꯕ꯭ꯂꯤꯗ ꯃꯌꯥꯝ ꯈꯟꯅꯕꯤꯌꯨ ꯍꯥꯏꯕꯒꯤ ꯋꯥꯅꯤꯗ ꯑꯣꯖꯥ ꯑꯩꯈꯣꯏ ꯍꯥꯏꯖꯕ꯫ ꯑꯗꯨ ꯈꯟꯅꯒꯅꯤ꯫ ꯍꯧꯖꯤꯛ ꯋꯤꯟꯇꯔ ꯁꯦꯁꯟ ꯃꯇꯝ ꯂꯩꯔꯤ ꯑꯩꯈꯣꯏ꯫ ꯋꯤꯟꯇꯔ ꯁꯦꯁꯟ ꯑꯃꯨꯛ ꯆꯠꯇꯣꯏꯅꯦ ꯑꯩꯈꯣꯏ ꯉꯔꯥꯡ꯫ ꯆꯍꯤꯗꯤ ꯂꯣꯏꯔꯦ ꯑꯣꯖꯥ, ꯉꯁꯤ today is the last day. Calendar year ꯉꯁꯤꯅ ꯂꯣꯏꯔꯦ ꯑꯣꯖꯥ꯫ ꯅꯠꯇꯦ, ꯀꯦꯂꯦꯟꯗꯔ ꯏꯌꯥꯔꯗ ꯅꯠꯇꯦ, ꯁꯦꯁꯟꯗꯤ ꯀꯦꯂꯦꯟꯗꯔ ꯏꯌꯥꯔ ꯅꯠꯇꯦ꯫ ꯑꯣꯖꯥꯅ ꯄꯥꯔꯤꯁꯤꯅ ꯑꯣꯟꯂꯤ ꯊꯥ 6ꯀꯤ, ꯑꯥꯔꯇꯤꯀꯜ 174ꯗ ꯊꯥ 6ꯀꯤ ꯒꯦꯞ ꯂꯩꯕ ꯌꯥꯗꯦ ꯍꯥꯏꯕꯗꯨ ꯈꯛꯇ ꯄꯥꯕꯤ꯫ ꯋꯤꯟꯇꯔꯁꯦ, ꯋꯤꯟꯇꯔꯒꯤ ꯂꯣꯏꯗ꯭ꯔꯤꯕ, ꯋꯤꯟꯇꯔꯒꯤ ꯑꯗꯨꯕꯨ ꯑꯥꯔꯇꯤꯀꯜ 208ꯅ ꯄꯤꯔꯤꯕ ꯑꯦꯁꯦꯝꯕ꯭ꯂꯤꯅ ꯔꯨꯜ ꯁꯦꯝꯖꯕ ꯌꯥꯏ, ꯁꯦꯝꯃꯨꯅ ꯁꯦꯝꯍꯜꯂꯤꯕ, ꯑꯗꯨꯅ ꯁꯦꯝꯃꯒ ꯑꯩꯈꯣꯏ ꯁꯦꯁꯟ ꯑꯍꯨꯝ ꯀꯧꯒꯗꯕꯅꯦꯅ ꯍꯥꯏꯔꯤꯕꯗꯣ ꯑꯗꯨ ꯁꯤꯖꯤꯟꯅꯕꯤꯌꯨ ꯁꯤꯅꯤꯗ꯫ ꯍꯣꯏ, ꯑꯗꯨ ꯑꯩꯈꯣꯏ ꯆꯠꯅꯕ ꯇꯥꯔꯒꯗꯤ ꯀꯝꯄ꯭ꯂꯤꯠꯂꯤ ꯆꯠꯅꯕꯤꯌꯨ, ꯆꯠꯅꯗ ꯇꯥꯔꯒꯗꯤ ꯆꯠꯅꯗ꯭ꯔꯦ꯫ ꯀꯩꯅꯣ, ꯑꯦꯡꯀꯔꯅ ꯍꯥꯏꯕꯤꯔꯤꯕꯁꯦ ꯊꯕꯛ ꯑꯣꯏꯅ ꯇꯧꯕ ꯃꯇꯝꯗ ꯇꯦꯛꯅꯤꯀꯦꯂꯤ ꯄꯥꯡꯊꯣꯛꯄ ꯉꯝꯃꯛꯇꯕ ꯃꯌꯥꯝ ꯌꯥꯎꯋꯦꯕ꯫ ꯁꯤ BJP ꯃꯇꯝꯗ ꯋꯥꯗꯦ, ꯀꯪꯒ꯭ꯔꯦꯁꯀꯤ ꯀꯝꯃꯨꯅꯤꯁꯠꯀꯤ ꯁꯔꯀꯥꯔ ꯃꯌꯥꯝ ꯑꯃ ꯂꯩꯈ꯭ꯔꯤꯗꯨꯅꯦ, ꯃꯣꯏ ꯃꯇꯝꯗꯁꯨ ꯉꯝꯈꯤꯗꯕ ꯂꯩꯔꯤꯗꯣ꯫ ꯃꯣꯏ ꯇꯦꯛꯅꯤꯀꯦꯂꯤ ꯀꯩꯅꯣ ꯇꯧꯗꯦ꯫ ꯑꯗꯣ ꯑꯩꯈꯣꯏꯒꯤ ꯒꯚꯔꯟꯃꯦꯟꯠꯁꯤꯅ ꯃꯗꯨ ꯉꯝꯅꯅꯕ ꯍꯣꯠꯅꯕꯗꯨꯗꯤ ꯃꯈꯥ ꯂꯥꯛꯄꯁꯤꯡꯗꯗꯤ ꯑꯩꯈꯣꯏ ꯁꯖꯦꯁꯟ ꯇꯧꯔꯒ ꯄꯥꯔꯇꯤ ꯃꯥꯏꯀꯩꯗꯒꯤ, ꯑꯗꯒꯤ ꯍꯧꯖꯤꯛ ꯄꯤꯔꯤꯕ ꯄꯤꯄꯜꯁ ꯐꯤꯗꯕꯦꯛ ꯃꯌꯥꯝꯁꯦ, ꯃꯅꯤꯄꯨꯔ ꯍꯧꯖꯤꯛ ꯀꯥ ꯍꯦꯟꯅ ꯋꯥꯔꯕꯅ ꯑꯋꯥ ꯆꯩꯊꯦꯡ ꯐꯪꯉꯤꯁꯤꯗ ꯈꯤꯇꯪ ꯍꯥꯎꯁꯇ ꯐꯝꯃꯒ ꯑꯗꯨꯒꯤ ꯄꯣꯠꯇꯣ ꯑꯩꯈꯣꯏꯒꯤ ꯔꯤꯄ꯭ꯔꯖꯦꯟꯇꯦꯇꯤꯚ ꯃꯌꯥꯝꯅ ꯐꯝꯃꯒ ꯃꯤ 60ꯗꯨꯅ ꯈꯟꯅꯔꯒꯗꯤ ꯍꯥꯏꯕ ꯄꯣꯠꯅꯦꯕ꯫ ꯃꯗꯨꯒꯤ ꯀꯩꯅꯣꯗꯣ ꯑꯩꯈꯣꯏ welcome ꯇꯧꯖꯩ꯫ ꯑꯗꯨꯒ ꯑꯩꯈꯣꯏ ꯉꯥꯛꯇꯅ ꯁꯣꯏꯔ BJP ꯉꯥꯛꯇꯅ ꯇꯧꯔꯒ ꯃꯣꯏ ꯃꯇꯝꯗ ꯐꯝꯗ꯭ꯔꯦ ꯍꯥꯏꯕ ꯑꯗꯨ ꯅꯠꯇꯦ ꯍꯥꯏꯕꯗꯨꯃ ꯑꯩ ꯃꯌꯥꯝꯗ ꯁꯦꯡꯗꯣꯛꯆꯕꯅꯦꯕ꯫ BJP ꯅꯠꯇ, ꯍꯧꯖꯤꯛ CPIꯅ ꯄꯥꯟꯕ ꯑꯣꯏꯔꯝ ꯇꯥꯔꯒꯁꯨ ꯑꯦꯁꯦꯝꯕ꯭ꯂꯤ ꯁꯦꯁꯟꯁꯤ ꯃꯌꯥꯝꯅ ꯀꯧꯕꯤꯌꯨ ꯁꯤꯅꯤ ꯂꯣꯏꯅꯃꯛ, ꯑꯦꯕ꯭ꯔꯤꯕꯗꯤ꯫ ꯌꯦꯁ, ꯑꯣꯀꯦ꯫ ꯃꯗꯨ ꯑꯩꯈꯣꯏ ꯁꯤꯒꯤ ꯌꯥꯝ ꯐꯖꯕ ꯁꯖꯦꯁꯟꯗ ꯑꯩꯈꯣꯏ ꯄꯥꯔꯇꯤꯒꯤ ꯂꯤꯗꯔꯁꯤꯞꯇ ꯑꯩꯈꯣꯏ ꯊꯝꯖꯒꯦ꯫ ꯑꯗꯨꯒ ꯉꯁꯥꯏꯒꯤ ꯀꯩꯅꯣꯅ, ꯀꯝꯔꯦꯗ ꯇꯥꯃꯣ ꯁꯥꯟꯇꯅ ꯑꯃ ꯍꯥꯏꯕꯤꯈꯤꯕ, ꯑꯣꯅꯔꯦꯕꯜ ꯆꯤꯐ ꯃꯤꯅꯤꯁꯇꯔ ꯃꯅꯤꯄꯨꯔꯁꯤ ꯗꯦꯜꯂꯤꯒꯤ ꯑꯣꯜ ꯄꯣꯂꯤꯇꯤꯀꯦꯜ ꯄꯥꯔꯇꯤꯒꯤ ꯃꯤꯐꯝꯗ ꯌꯥꯎꯍꯜꯂꯛꯇꯦ ꯍꯥꯏꯗꯣ ꯃꯥ ꯌꯥꯎꯍꯟꯗꯕ ꯅꯠꯇꯦ꯫ ꯇꯧꯈꯤꯕ ꯃꯤꯇꯤꯡꯗꯣ ꯑꯣꯜ ꯄꯣꯂꯤꯇꯤꯀꯦꯜ ꯄꯥꯔꯇꯤꯒꯤ ꯑꯣꯏꯕꯅꯤ, ꯃꯅꯤꯄꯨꯔꯒꯤ ꯑꯣꯏꯅ ꯇꯧꯕ ꯅꯠꯇꯦꯅ, ꯃꯅꯤꯄꯨꯔꯒꯤ ꯆꯤꯐ ꯃꯤꯅꯤꯁꯇꯔ ꯌꯥꯎꯕꯒꯤ ꯃꯊꯧ ꯇꯥꯗꯦꯅ ꯈꯟꯕꯗꯒꯤ ꯗꯦꯜꯂꯤꯒꯤ ꯂꯤꯗꯔꯁꯤꯞꯅ ꯃꯥꯕꯨ ꯌꯥꯎꯍꯟꯗꯕꯅꯤ꯫ ꯑꯗꯨꯒ ꯌꯥꯝꯅ BJPꯁꯤ ꯑꯦꯄꯤꯁꯃꯦꯟ ꯇꯧꯕ ꯑꯩꯈꯣꯏ ꯌꯥꯝ ꯆꯠꯅꯗꯦꯕ BJPꯗ꯫ ꯑꯩꯈꯣꯏ ꯖꯁꯇꯤꯁ ꯐꯪꯅꯕ ꯍꯣꯠꯅꯕꯗ ꯃꯌꯥꯝꯅ ꯕꯥꯏꯁ ꯂꯩꯌꯦꯅ ꯈꯜꯂꯦ꯫ ꯑꯩꯅ ꯃꯩꯇꯩ ꯃꯆꯥ ꯑꯣꯏꯖꯕꯅꯤꯅ ꯃꯅꯤꯄꯨꯔꯁꯤꯗ ꯃꯩꯇꯩꯒꯤ ꯆꯤꯐ ꯃꯤꯅꯤꯁꯇꯔ ꯑꯣꯏꯔꯒ ꯃꯩꯇꯩ ꯆꯤꯐ ꯃꯤꯅꯤꯁꯇꯔ ꯌꯥꯎꯍꯜꯂꯒ ꯑꯇꯩ ꯑꯇꯩ ꯃꯌꯥꯝꯅ ꯂꯥꯟꯅ ꯈꯟꯒꯗꯕ ꯄꯣꯠꯇꯣ ꯈꯟꯗꯅꯕ BJPꯒꯤ ꯑꯣꯏꯅ, ꯏꯚꯟ ꯑꯩꯈꯣꯏ ꯍꯦꯃꯟꯇ ꯕꯤꯁ꯭ꯋꯥꯁꯨ ꯌꯥꯎꯗ꯭ꯔꯤꯁꯤꯅꯦꯕ ꯅꯣꯔꯠ ꯏꯁꯀꯤ ꯇꯧꯕꯗꯣ, ꯑꯣꯟꯂꯤ NPP ꯌꯥꯎꯔꯤꯗꯣ ꯃꯣꯏꯅ ꯑꯣꯜ ꯄꯣꯂꯤꯇꯤꯀꯦꯜ ꯄꯥꯔꯇꯤ ꯃꯤꯇꯤꯡ ꯍꯥꯏꯕꯅꯤꯅ NPP ꯌꯥꯎꯖꯔꯨꯕꯒꯤ ꯋꯥꯅꯦꯕ꯫ ꯑꯗꯨꯗ BJPꯒꯤ ꯌꯥꯎꯍꯟꯗꯕ ꯈꯣꯠꯄ ꯂꯩꯇꯦ꯫ ꯑꯗꯒꯤ ꯁꯨꯔꯦꯁꯀꯤ ꯉꯁꯥꯏ ꯍꯥꯏꯕ ꯄꯣꯏꯟꯠꯇꯨꯗ, ꯑꯩꯒꯤꯁꯨ ꯂꯣꯏꯔꯒ ꯇꯧꯕꯤꯌꯣ, ꯑꯩꯁꯨ ꯂꯣꯏꯔꯒ ꯇꯧꯕꯤꯌꯣ, ꯑꯩꯁꯨ ꯂꯣꯏꯔꯒ ꯑꯃꯨꯛ ꯄꯤꯅꯁꯦꯕ ꯃꯇꯝꯁꯦ꯫ ꯅꯣꯠ ꯇꯧꯕꯤꯔꯣ ꯑꯣꯖꯥ, ꯍꯣꯔꯦꯟ ꯃꯊꯪꯗ ꯍꯥꯏꯕꯤꯔꯛꯅꯕ꯫ ꯃꯊꯪꯗ ꯍꯥꯏꯕꯤꯌꯣꯕ꯫ ꯀꯩꯅꯣꯅ ꯉꯁꯥꯏ ꯁꯨꯔꯦꯁꯅ ꯍꯥꯏꯈꯤꯕ ꯑꯃ, ꯑꯩꯈꯣꯏꯒꯤ ꯄꯥꯔꯇꯤꯒꯤ ꯇꯥꯟꯊꯣꯛ ꯇꯥꯟꯁꯤꯟꯒꯤ ꯀꯪꯒ꯭ꯔꯦꯁꯀꯤ ꯇꯥꯃꯣ ꯗꯦꯕꯗꯠꯇꯅ ꯍꯥꯏꯕ, ꯑꯗꯩ ꯑꯦꯡꯀꯔꯅ ꯍꯥꯏꯕꯗꯣ, ꯀꯨꯀꯤꯒꯤ MLAꯁꯤꯡ ꯀꯩꯒꯤ ꯇꯥꯟꯊꯣꯛꯇ꯭ꯔꯤꯅꯦꯕꯗꯣ? ꯍꯧꯖꯤꯛꯁꯤ ꯉꯁꯥꯏꯗꯤ ꯍꯥꯏꯅꯕꯗꯣ ꯇꯣꯉꯥꯟ ꯇꯣꯉꯥꯟꯕ ꯃꯌꯥꯝ ꯑꯃ ꯍꯥꯏꯅꯔꯁꯨ ꯀꯨꯀꯤꯒ ꯃꯩꯇꯩꯒ ꯈꯠꯅꯕꯅꯦꯅ ꯍꯧꯖꯤꯛꯀꯤ ꯗꯤꯁꯀꯁꯟꯁꯨ ꯍꯥꯏꯕꯤꯔꯤꯕ꯫ ꯑꯗꯨꯒꯤ ꯄꯣꯠꯇꯣ ꯂꯩꯔꯀꯥꯟꯗꯨꯗ ꯃꯣꯏꯒꯤ BJPꯒꯤ ꯍꯥꯏꯇꯥꯔꯦ, ꯑꯩꯈꯣꯏꯒꯤ MLAꯁꯤꯡ, BJPꯒꯤ ꯅꯠꯇꯕ MLA ꯑꯍꯨꯝꯗꯨꯃꯒ ꯄꯨꯟꯅ ꯁ꯭ꯄꯤꯀꯔꯗꯁꯨ ꯃꯣꯏꯅ ꯆꯤꯊꯤ ꯏꯔꯛꯑꯦꯕ꯫ ꯑꯗꯨꯒ ꯃꯣꯏꯅ ꯆꯥꯔꯖ ꯃꯌꯥꯝꯗꯣ ꯃꯅꯤꯄꯨꯔ ꯒꯚꯔꯟꯃꯦꯟꯠ ꯃꯊꯛꯇ ꯁꯨꯄ꯭ꯔꯤꯝ ꯀꯣꯔꯠꯇꯒ ꯀꯦꯁ ꯇꯧꯔꯤꯕꯅꯦꯕ꯫ ꯇꯧꯕꯁꯤꯗ ꯍꯥꯏꯔꯤꯕ ꯀꯨꯀꯤꯁꯤꯡꯁꯦ ꯃꯅꯤꯄꯨꯔꯒꯤ ꯏꯝꯐꯥꯜꯗ ꯆꯪꯍꯟꯗ꯭ꯔꯦ, ꯑꯩꯒꯤ ꯌꯨꯝ, ꯂꯦꯠꯄꯥꯎ ꯑꯩꯒꯤ ꯌꯨꯝꯁꯦ ꯃꯩ ꯊꯥꯗꯣꯛꯄꯤꯔꯦ, ꯄꯨꯂꯤꯁꯅ ꯉꯥꯛꯄꯗꯨꯁꯨ ꯑꯩꯕꯨ ꯉꯥꯛꯄꯤꯗ꯭ꯔꯦ, ꯑꯩ ꯉꯥꯛꯇꯣꯏ ꯃꯤꯗꯨꯅ ꯑꯩ ꯁꯤꯔꯅꯤ, ꯑꯩ ꯆꯪꯕ ꯉꯝꯃꯔꯣꯏꯅ ꯍꯥꯏꯔꯒ ꯆꯤꯊꯤ ꯏꯔꯛꯑꯦꯕ꯫ ꯑꯗꯨꯒ ꯑꯦꯁꯦꯝꯕ꯭ꯂꯤꯗ ꯑꯩꯈꯣꯏꯒꯤ ꯀꯅꯥꯒꯨꯝꯕ ꯃꯦꯝꯕꯔ ꯑꯃꯕꯨ ꯗꯤꯁꯀ꯭ꯋꯥꯂꯤꯐꯥꯏ ꯇꯧꯅꯕꯒꯤꯗꯃꯛꯇ ꯄ꯭ꯔꯣꯁꯤꯗꯤꯡ ꯆꯠꯊꯕꯗ ꯅꯪ ꯂꯥꯛꯇ꯭ꯔꯦ ꯀꯩꯗꯧꯔꯦ ꯈꯣꯠꯄ ꯀꯥꯟꯗ ꯆꯤꯊꯤ ꯑꯃ ꯊꯥꯏꯌꯦꯕ, ꯅꯪ ꯅꯁꯥꯅ ꯍꯛꯊꯦꯡꯅꯅ ꯄꯥꯎꯈꯨꯝ ꯄꯤꯔꯦ ꯂꯥꯎꯅ꯫ ꯁꯦ ꯑꯩ ꯔꯤꯖꯥꯏꯟ ꯇꯧꯖꯔꯦꯅ ꯑꯩꯅ ꯆꯤꯊꯤ ꯑꯃ ꯏꯕ ꯑꯣꯅꯔꯦꯕꯜ ꯁ꯭ꯄꯤꯀꯔꯗ꯫ ꯑꯩ ꯇꯧꯔꯤꯕ ꯔꯤꯖꯤꯒꯅꯦꯁꯟꯁꯦ ꯅꯪ ꯅꯁꯥꯅ ꯆꯨꯝꯃꯕ꯭ꯔꯥ ꯍꯥꯏꯁꯦ ꯍꯥꯎꯁꯀꯤ ꯑꯦꯁꯦꯝꯕ꯭ꯂꯤꯒꯤ ꯔꯨꯜꯁ ꯕꯨꯛꯇ ꯌꯥꯎꯖꯔꯤꯕ, ꯃꯥ ꯃꯁꯥꯁꯦ ꯍꯥꯎꯁꯇ ꯑꯦꯄꯤꯌꯥꯔ ꯇꯧꯔꯀꯥꯟꯗꯗ ꯋꯥꯔꯤ ꯁꯥꯟꯅꯔꯀꯥꯟꯗ ꯃꯥꯏ ꯑꯩ ꯔꯤꯖꯥꯏꯟ ꯇꯧꯈꯤꯕꯗꯣ ꯆꯨꯝꯃꯦ, ꯑꯩꯁꯦ ꯐꯣꯔꯁꯅ ꯇꯧꯍꯟꯕꯅꯤ ꯇꯧꯍꯟꯗꯕꯅꯤ ꯍꯥꯏꯖꯒꯗꯣꯏꯅꯦꯕ꯫ ꯑꯗꯨꯃꯥꯏꯅ ꯇꯧꯕꯒꯤ ꯊꯥꯛꯇ ꯂꯩꯔꯤꯉꯩꯗ ꯍꯥꯏꯔꯤꯕ ꯑꯣꯅꯔꯦꯕꯜ MLAꯁꯤꯡꯗꯣ ꯃꯣꯏꯅ ꯏꯝꯐꯥꯜ ꯂꯥꯛꯄ ꯌꯥꯗ꯭ꯔꯦ, ꯑꯩ ꯁꯤꯗꯣꯔꯦ ꯍꯥꯏꯔꯀꯥꯟꯗ ꯗꯦꯜꯂꯤꯒꯤ BJP ꯂꯤꯗꯔꯁꯤꯞꯇ ꯅꯠꯇ꯭ꯔꯒ ꯀꯪꯒ꯭ꯔꯦꯁꯇ ꯑꯣꯏꯔꯁꯨ ꯀꯪꯒ꯭ꯔꯦꯁꯀꯤ ꯂꯤꯗꯔꯁꯤꯞꯇ ꯀꯪꯒ꯭ꯔꯦꯁꯀꯤ MLA ꯌꯥꯎꯔꯝꯗ꯭ꯔꯦ, ꯑꯩ ꯏꯝꯐꯥꯜ ꯆꯪꯕ ꯉꯝꯗ꯭ꯔꯦ ꯍꯥꯏ ꯀꯥꯟꯗ ꯁ꯭ꯔꯤꯃꯇꯤ ꯁꯣꯅꯤꯌꯥ ꯒꯥꯟꯙꯤ ꯑꯣꯏꯒꯦꯔꯥ, ꯁ꯭ꯔꯤ ꯔꯥꯍꯨꯜ ꯒꯥꯟꯙꯤ ꯑꯣꯏꯒꯦꯔꯥ, ꯑꯗꯒꯤ ꯈꯔꯒꯦ ꯁꯥꯍꯦꯕ ꯑꯣꯏꯒꯦꯔꯥ, ꯃꯣꯏꯁꯨ ꯃꯣꯏ ꯈꯜꯂꯛꯀꯅꯤ꯫ ꯃꯣꯏꯒꯤ ꯖꯁꯇꯤꯁ ꯃꯆꯥ ꯃꯆꯥ ꯉꯥꯛꯇ ꯈꯟꯅꯔꯦ ꯁꯤꯗꯩꯁꯤꯗ, ꯃꯩꯇꯩꯒ ꯀꯨꯀꯤꯁꯦ ꯃꯣꯏ ꯃꯆꯥ ꯉꯥꯛꯇꯅꯤ, ꯑꯦꯅꯤ ꯀꯝꯃꯨꯅꯤꯁꯀꯤ ꯑꯣꯏꯔꯁꯨ꯫ ꯍꯥꯏꯔꯤꯕꯁꯤꯡꯁꯤꯅ ꯑꯩꯈꯣꯏ ꯃꯅꯤꯄꯨꯔꯒꯤ ꯏꯝꯐꯥꯜ ꯍꯥꯏꯕ ꯂꯝꯗ ꯑꯩ ꯆꯠꯄ ꯌꯥꯗ꯭ꯔꯦ ꯍꯥꯏ ꯀꯥꯟꯗ ꯍꯦꯛꯇ ꯇꯥꯟꯊꯣꯛꯄ ꯌꯥꯕ ꯅꯠꯇꯦꯕ꯫ ꯑꯩꯈꯣꯏꯒꯤ ꯄꯥꯔꯇꯤꯒꯤ ꯂꯤꯗꯔꯁꯤꯞ ꯃꯅꯤꯄꯨꯔꯒꯤ ꯍꯥꯏꯒ ꯁ꯭ꯔꯤꯃꯇꯤ ꯁꯔꯗꯥ ꯗꯦꯕꯤ ꯅꯠꯇ꯭ꯔꯒ ꯁ꯭ꯔꯤ ꯕꯤꯔꯦꯟꯅ MLA ꯇꯥꯟꯊꯣꯛꯄꯒꯤ BJP ꯀꯟꯁꯇꯤꯇ꯭ꯌꯨꯁꯟꯗ ꯌꯥꯎꯖꯗꯦꯕ꯫ ꯑꯩꯈꯣꯏꯒꯤꯗꯤ ꯄꯥꯔꯇꯤ ꯀꯟꯁꯇꯤꯇ꯭ꯌꯨꯁꯟ ꯍꯥꯏꯔꯤꯁꯤ MLA, MPꯒꯤ ꯊꯥꯛꯁꯤꯗꯤ ꯅꯦꯁꯅꯦꯜ ꯄ꯭ꯔꯁꯤꯗꯦꯟꯠꯅ ꯇꯥꯟꯊꯣꯛꯑꯦꯕ꯫ ꯑꯗꯨꯅ ꯃꯅꯤꯄꯨꯔꯒꯤ ꯁ꯭ꯔꯤꯃꯇꯤ ꯁꯔꯗꯥ ꯅꯠꯇ꯭ꯔꯒ ꯁ꯭ꯔꯤ ꯕꯤꯔꯦꯟꯅ ꯃꯣꯏꯕꯨ ꯇꯥꯟꯊꯣꯛꯎꯕ ꯉꯝꯗꯦ꯫ ꯑꯗꯨꯒ ꯁ꯭ꯄꯤꯀꯔꯒꯤ ꯑꯣꯏꯅꯁꯨ ꯑꯣꯅꯔꯦꯕꯜ ꯁ꯭ꯄꯤꯀꯔꯅ ꯇꯥꯟꯊꯣꯛꯄꯒꯤ ꯗꯤꯁꯀ꯭ꯋꯥꯂꯤꯐꯤꯀꯦꯁꯟꯒꯤ ꯄ꯭ꯔꯣꯁꯤꯗ꯭ꯌꯨꯔ ꯑꯃ ꯂꯩꯖꯩꯌꯦꯕ꯫ ꯀꯃꯥꯏꯅ ꯇꯥꯟꯊꯣꯛꯀꯗꯕ? ꯃꯥꯏ ꯄꯥꯎꯈꯨꯝ ꯑꯃ ꯆꯪꯉꯦ꯫ ꯑꯗꯣ ꯃꯣꯏ ꯃꯁꯥ ꯍꯥꯎꯁꯇ ꯑꯦꯄꯤꯌꯔ ꯇꯧꯒꯗꯕꯅꯦ꯫ ꯑꯩꯗꯤ ꯍꯥꯎꯁꯇ ꯂꯥꯛꯄ ꯉꯝꯃꯔꯣꯏ, ꯑꯩꯗꯤ ꯍꯥꯎꯁꯇ ꯂꯥꯛꯄ ꯌꯥꯗ꯭ꯔꯦꯅ ꯑꯣꯅꯔꯦꯕꯜ MLAꯁꯤꯡꯗꯨꯅ ꯍꯥꯏꯔꯕ ꯃꯇꯝꯗꯨꯗ ꯑꯩꯈꯣꯏꯅ ꯁꯤꯗꯩꯁꯤꯗ ꯁꯪꯕꯤꯙꯥꯟꯁꯦ ꯂꯥꯟꯅ ꯁꯤꯖꯤꯟꯅꯕ ꯌꯥꯗꯦ, ꯄꯪꯇꯥꯟꯗ ꯇꯥꯟꯊꯣꯛꯄ ꯌꯥꯕ ꯅꯠꯇꯦꯕ꯫ ꯑꯗꯨꯅ ꯉꯁꯥꯏꯒꯤ BJPꯅ ꯀꯩꯗꯧꯕꯩ ꯇꯥꯟꯊꯣꯛꯇ꯭ꯔꯤꯅꯣ ꯍꯥꯏꯕꯗꯤ BJPꯒꯤ ꯂꯤꯗꯔꯁꯤꯞꯅ ꯑꯃ ꯈꯜꯂꯝꯒꯅꯤ, ꯃꯩꯇꯩꯒ ꯀꯨꯀꯤ ꯈꯠꯅꯔꯦ, ꯀꯨꯀꯤꯗꯣ ꯏꯝꯐꯥꯜ ꯆꯪꯕ ꯌꯥꯗ꯭ꯔꯦ, ꯏꯝꯐꯥꯜ ꯆꯪꯕ ꯌꯥꯗꯕ ꯀꯨꯀꯤꯗꯣ ꯑꯩꯅ ꯁꯤꯗ ꯀꯩꯗꯧꯕꯒꯤ ꯇꯥꯟꯊꯣꯛꯈꯤꯗꯣꯏꯅꯣ? ꯑꯗꯨꯒ ꯑꯗꯨꯒꯤ ꯃꯈꯥ ꯇꯥꯕꯗꯨꯗꯤ ꯀꯩ ꯈꯟꯒꯦꯗꯣ ꯑꯩ ꯈꯪꯗꯦꯕ ꯑꯗꯨꯒꯤ ꯄꯣꯠꯇꯨ꯫ ꯑꯗꯣ ꯑꯣꯖꯥ, ꯉꯁꯥꯏꯒꯤ ꯑꯩꯈꯣꯏꯒꯤ BJPꯒꯤ MLAꯁꯨ ꯌꯥꯎꯅ ꯀꯨꯀꯤ MLAꯁꯤꯡ ꯍꯥꯏꯕ ꯇꯥꯔꯦ, ꯃꯈꯣꯏꯅ ꯍꯥꯏꯕꯁꯤ ꯑꯩꯈꯣꯏꯒꯤ ꯗꯥꯏꯂꯣꯒ ꯇꯧꯕꯒꯤ ꯃꯇꯥꯡꯁꯦ UPF ꯑꯗꯨꯒ KNOꯒꯤ ꯃꯈꯣꯏꯅ ꯇꯧꯔꯤꯕ ꯗꯤꯃꯥꯟꯗꯣ ꯑꯩꯈꯣꯏ ꯑꯗꯨꯝ ꯌꯥꯖꯔꯦꯅ ꯍꯥꯏꯔꯤ꯫ ꯑꯗꯩ ꯏꯟ ꯀꯦꯁ ꯇꯣꯉꯥꯟ ꯇꯣꯉꯥꯟꯕ ꯄ꯭ꯂꯦꯠꯐꯣꯝꯁꯤꯡꯗ ꯅꯝꯐꯨꯗ ꯅꯣꯡꯃꯩ ꯆꯤꯟꯗꯣꯟꯗ ꯃꯈꯣꯏꯁꯤ ꯍꯥꯏꯔꯤꯕ ꯗꯤꯃꯥꯟꯁꯤ ꯇꯧꯍꯟꯕꯅꯦꯁꯨ ꯑꯃꯨꯛ ꯍꯥꯏꯔꯤ꯫ ꯑꯗꯨ ꯑꯣꯏꯇꯥꯔꯒꯗꯤ ꯅꯝꯐꯨꯗ ꯗꯤꯃꯥꯟ ꯇꯧꯍꯜꯂꯤꯕ ꯁꯨꯗ ꯂꯩꯕ ꯑꯣꯏꯒꯦꯔꯥ ꯂꯩꯇꯕ ꯑꯣꯏꯒꯦꯔꯥ ꯃꯈꯣꯏꯗꯨꯒꯤ ꯃꯊꯛꯇ ꯉꯁꯥꯏꯒꯤ ꯔꯤꯇ꯭ꯔꯤꯕ꯭ꯌꯨꯁꯟꯁꯦ ꯑꯃꯨꯛ ꯃꯊꯧ ꯇꯥꯗꯕ꯭ꯔꯥ ꯁꯤꯅꯤ? A very good question. ꯑꯗꯨ ꯌꯥꯝ ꯊꯤ ꯌꯥꯅꯤꯡꯉꯦ ꯍꯧꯖꯤꯛ ꯍꯥꯏꯕꯤꯕꯗꯣ꯫ ꯑꯗꯨꯗꯅꯦꯕ ꯑꯩꯈꯣꯏ ꯍꯧꯖꯤꯛ ꯃꯌꯥꯝ ꯂꯣꯏꯅꯃꯛ ꯁꯤ ꯐꯝꯃꯤꯟꯅꯩ ꯃꯌꯥꯝꯁꯨ ꯈꯟꯅꯔꯤꯁꯦ꯫ ꯍꯧꯖꯤꯛꯁꯤ ꯃꯅꯤꯄꯨꯔ ꯁꯔꯀꯥꯔꯒꯤꯗꯤ ꯌꯥꯝ ꯁꯦꯡꯕ ꯀ꯭ꯂꯤꯌꯥꯔ ꯄꯤꯛꯆꯔ ꯑꯃ ꯎꯕꯤꯔꯝꯃꯅꯤ꯫ ꯁꯁꯄꯦꯟꯁꯟ ꯑꯣꯐ ꯑꯣꯄꯔꯦꯁꯟ ꯍꯥꯏꯕꯁꯦ ꯃꯅꯤꯄꯨꯔꯒꯤ ꯂꯩꯃꯥꯏꯗ ꯂꯩꯇ꯭ꯔꯦ, ꯆꯠꯅꯗ꯭ꯔꯦ꯫ ꯎꯅꯕ ꯃꯐꯝꯗ ꯇꯥꯟꯅꯔꯒ ꯃꯣꯏꯒꯤ ꯃꯊꯛꯇ ꯇꯧꯕ ꯌꯥꯕ ꯑꯦꯛꯁꯟ ꯇꯧꯔꯣ ꯍꯥꯏꯕꯁꯦ ꯑꯩꯈꯣꯏꯒꯤ ꯇꯧꯗꯕꯩ ꯋꯥꯅꯦꯕ꯫ ꯇꯧꯔꯦ꯫ ꯐꯥꯔꯒ ꯃꯌꯥꯝ ꯑꯃ ꯖꯦꯜꯗ ꯊꯝꯕ ꯌꯥꯎꯗ꯭ꯔꯣ? ꯍꯧꯖꯤꯛ ꯃꯌꯥꯝ ꯑꯃ ꯂꯩꯔꯤꯁꯤꯅꯦ ꯍꯧꯖꯤꯛ꯫ ꯒꯨꯋꯥꯍꯥꯇꯤ ꯖꯦꯜꯗꯒ ꯖꯤꯔꯤꯕꯥꯝꯒꯤ ꯄꯨꯔꯤꯁꯤꯅꯦꯕ꯫ ꯕꯣꯔꯣꯕꯦꯀ꯭ꯔꯥ ꯄꯨꯂꯤꯁ ꯁ꯭ꯇꯦꯁꯟꯗ ꯇꯧꯕꯤꯈꯤꯕ꯭ꯔꯣ, ꯑꯣꯖꯥ? ꯑꯗꯨꯒꯨꯝꯕ ꯀꯩꯅꯣꯁꯤꯡꯗꯨꯗꯤ ꯆꯨꯝꯃꯦꯕ꯫ ꯅꯕꯦꯝꯕꯔꯒꯤ ꯇꯥꯡ 11 ꯐꯥꯎꯕꯁꯤ ꯕꯣꯔꯣꯕꯦꯀ꯭ꯔꯥ ꯄꯨꯂꯤꯁ ꯁ꯭ꯇꯦꯁꯟ, ꯖꯤꯔꯤꯕꯥꯝ ꯗꯤꯁꯇ꯭ꯔꯤꯛꯀꯤ ꯑꯣꯏꯅ ꯕꯣꯔꯣꯕꯦꯀ꯭ꯔꯥ ꯄꯨꯂꯤꯁ ꯁ꯭ꯇꯦꯁꯟ ꯀꯣꯟꯕ ꯃꯐꯝꯁꯤꯡ ꯑꯁꯤ ꯑꯥꯐꯁꯄꯥ ꯂꯩꯕ ꯃꯐꯝꯅꯤ꯫ ꯑꯗꯨꯒ ꯅꯕꯦꯝꯕꯔꯒꯤ ꯇꯥꯡ 14, ꯅꯨꯃꯤꯠ 3ꯅꯤ ꯂꯩꯔꯒ ꯅꯕꯦꯝꯕꯔꯒꯤ ꯇꯥꯡ 14ꯗ ꯑꯥꯐꯁꯄꯥ ꯑꯃꯨꯛ ꯅꯧꯅ ꯊꯣꯛꯄ ꯃꯇꯝꯗ ꯖꯤꯔꯤꯕꯥꯝ ꯄꯨꯂꯤꯁ ꯁ꯭ꯇꯦꯁꯟꯁꯨ ꯌꯥꯎꯔꯒ ꯖꯤꯔꯤꯕꯥꯝ ꯄꯨꯝꯕꯗ ꯑꯥꯐꯁꯄꯥ ꯂꯩꯈꯤꯕꯒꯤ ꯋꯥꯅꯤ꯫ ꯖꯤꯔꯤꯕꯥꯝ ꯄꯨꯂꯤꯁ ꯁ꯭ꯇꯦꯁꯟꯗ ꯑꯥꯐꯁꯄꯥ ꯂꯩꯇ꯭ꯔꯤꯉꯩꯗ ꯕꯣꯔꯣꯕꯦꯀ꯭ꯔꯥ ꯄꯨꯂꯤꯁ ꯁ꯭ꯇꯦꯁꯟꯗꯗꯤ ꯑꯣꯜꯔꯦꯗꯤ ꯑꯥꯐꯁꯄꯥ ꯂꯩꯔꯝꯃꯤ꯫ ꯀꯔꯤꯒꯤꯗꯃꯛꯇ ꯍꯥꯏꯔꯤꯕ ꯃꯐꯝꯗꯨꯗ ꯀ꯭ꯔꯦꯛꯗꯥꯎꯟ ꯆꯠꯊꯈꯤꯗꯕꯅꯣ? ꯍꯧꯖꯤꯛꯁꯦ ꯔꯥꯖ, ꯃꯥꯒꯤ ꯄꯨꯂꯤꯁꯀꯤ ꯄꯣꯇꯦꯟꯁꯤꯌꯦꯜ ꯌꯥꯝꯕ ꯌꯥꯝꯗꯕ, ꯁꯣꯟꯕ ꯁꯣꯟꯗꯕꯒꯤ ꯃꯈꯥ ꯄꯣꯟꯅꯁꯨ ꯑꯦꯛꯁꯦ ꯇꯧꯋꯦꯕ꯫ ꯃꯁꯤꯡ ꯌꯥꯝꯕ ꯂꯩꯔꯤꯕ ꯀꯩꯅꯣꯁꯦ, ꯈꯨꯗꯝ ꯑꯣꯏꯅ ꯆꯨꯔꯥꯆꯥꯟꯄꯨꯔ ꯀꯥꯡꯄꯣꯛꯄꯤꯒ ꯍꯥꯏꯔꯁꯦꯕ, ꯁꯤꯗꯩꯁꯤꯗ ꯑꯩꯈꯣꯏ ꯃꯅꯤꯄꯨꯔꯒꯤ ꯂꯝꯅꯤ ꯍꯥꯏꯗꯅ ꯆꯨꯔꯥꯆꯥꯟꯄꯨꯔꯒꯤ ꯃꯐꯝꯗꯨꯗ ꯂꯩꯕ ꯄꯨꯂꯤꯁꯁꯤꯡꯅ ꯅꯠꯇ꯭ꯔꯒ ꯀꯥꯡꯄꯣꯛꯄꯤꯗ ꯂꯩꯕ ꯄꯨꯂꯤꯁꯁꯤꯡꯗꯨꯅ ꯈꯨꯠ ꯊꯥꯕ ꯌꯥꯝꯅ ꯂꯨꯕ ꯄꯣꯠ ꯑꯃꯅꯦꯕ ꯂꯩꯔꯤꯕ ꯄꯣꯠꯁꯦ꯫ ꯍꯥꯏꯗꯤ ꯑꯩꯈꯣꯏꯅ ꯁꯦ ꯗꯤꯛꯇꯦꯇꯔꯤꯌꯦꯜ ꯐꯣꯔꯝ ꯑꯣꯐ ꯒꯚꯔꯟꯃꯦꯟ ꯑꯣꯏꯅ ꯍꯦꯛꯇ ꯋꯥꯔ ꯇꯥꯏꯝ ꯅꯤꯡꯊꯧꯔꯦꯜ ꯑꯗꯒꯤ ꯀꯩꯅꯣ ꯃꯤ ꯃꯇꯝꯗ ꯇꯧꯅꯕ ꯁ꯭ꯇꯥꯏꯜꯗꯣ ꯇꯧꯕ ꯌꯥꯗꯦꯕ ꯍꯧꯖꯤꯛ꯫ ꯑꯉꯥꯡ ꯑꯍꯨꯝꯒ ꯅꯨꯄꯤ ꯑꯍꯨꯝꯒ ꯐꯥꯈ꯭ꯔꯒ ꯑꯩꯈꯣꯏꯅ ꯃꯈꯣꯏꯒꯤ ꯃꯊꯛꯇ ꯀ꯭ꯔꯦꯛ ꯗꯥꯎꯟ ꯇꯧꯕ ꯉꯝꯗ꯭ꯔꯤꯁꯦ꯫ ꯍꯥꯏꯗꯤ ꯁꯦꯟꯇ꯭ꯔꯦꯜ ꯐꯣꯔꯁ ꯃꯌꯥꯝ ꯑꯃꯁꯨ ꯂꯩ, ꯁ꯭ꯇꯦꯠ ꯐꯣꯔꯁꯁꯨ ꯂꯩ, ꯃꯌꯥꯝꯒꯤ ꯀꯝꯕꯥꯏꯟ, ꯍꯥꯏꯗꯤ ꯑꯩꯈꯣꯏ ꯌꯨꯅꯤꯐꯥꯏꯗ ꯀꯃꯥꯟ ꯂꯩꯅ, ꯌꯨꯅꯤꯐꯥꯏꯗ ꯀꯃꯥꯟꯗ ꯃꯁꯤ ꯑꯣꯔꯗꯔ ꯇꯧꯍꯜꯂꯒ ꯃꯁꯤ ꯇꯧꯈꯤꯗ꯭ꯔꯤꯕ ꯀꯔꯤꯒꯤꯅꯣ ꯁꯤꯅꯤ? ꯀ꯭ꯔꯦꯛ ꯗꯥꯎꯟꯁꯦ ꯁꯦꯡꯕ ꯍꯥꯏꯗꯤ ꯃꯤ ꯑꯁꯤꯕ ꯍꯛꯆꯥꯡ ꯑꯣꯏꯅ ꯇꯥꯡ 17, ꯇꯥꯡ 15, ꯇꯥꯡ 17, ꯇꯥꯡ 18ꯗ ꯃꯊꯪ ꯃꯤꯁꯤ ꯃꯤꯅꯥ ꯊꯣꯛꯑ ꯃꯇꯨꯡꯗ ꯃꯤ ꯃꯌꯥꯝ ꯑꯃ ꯐꯥꯔꯤꯗꯨꯅꯦꯕ꯫ ꯈꯨꯠꯂꯥꯏ ꯃꯌꯥꯝ ꯐꯥꯒꯠꯂꯤ, ꯃꯤ ꯐꯥꯒꯠꯂꯤ, ꯑꯗꯨꯒ ꯍꯦꯛꯇ ꯋꯥꯔ ꯗꯤꯀ꯭ꯂꯦꯌꯔ ꯇꯧꯔꯒ ꯇꯨꯝꯅ ꯍꯦꯛꯇ ꯍꯥꯠꯄ ꯈꯣꯠꯄ ꯑꯗꯨꯒꯤ ꯆꯠꯅꯕꯤꯗꯨ ꯂꯩꯕ ꯂꯩꯕꯥꯛ ꯅꯠꯇꯕꯅ, ꯗꯦꯃꯣꯀ꯭ꯔꯦꯇꯤꯛ ꯐꯣꯔꯝ ꯑꯣꯐ ꯒꯚꯔꯟꯃꯦꯟ ꯂꯩꯖꯕꯅ꯫ ꯉꯁꯥꯏ ꯈꯨꯠꯂꯥꯏ ꯑꯗꯨ ꯑꯦꯇꯦꯛ ꯇꯧꯕ ꯂꯥꯛꯈꯤꯕ ꯀꯥꯡꯕꯨꯗꯣ, ꯑꯗꯨꯗ ꯑꯩꯈꯣꯏ ꯃꯤ 10ꯁꯨ ꯍꯥꯠꯍꯧꯔꯤꯅꯤꯗꯅꯀꯣ, CRPFꯅ ꯅꯣꯡꯃꯩ ꯀꯥꯞꯄꯗ 10ꯁꯨ ꯁꯤꯔꯤꯅꯦꯕ꯫ ꯑꯗꯣ ꯑꯉꯥꯡ ꯑꯃꯗꯤ ꯅꯨꯄꯤ ꯐꯥꯔ ꯄꯨꯈ꯭ꯔꯦ ꯍꯥꯏꯁꯤ ꯃꯌꯥꯝ ꯑꯥꯏ ꯋꯤꯠꯅꯦꯁ ꯃꯌꯥꯝꯅꯁꯨ ꯍꯥꯏꯔꯕꯅꯤ꯫ ꯑꯗꯣ ꯈꯨꯗꯛꯇꯨꯗ ꯑꯩꯈꯣꯏ ꯑꯁꯥꯝ ꯔꯥꯏꯐꯜꯁꯨ ꯃꯌꯥꯝ ꯂꯩꯔꯤꯕꯅꯤ, CRPFꯁꯨ ꯃꯌꯥꯝ ꯂꯩꯔꯤ, ꯄꯨꯂꯤꯁꯁꯨ ꯂꯩꯔꯤ, IRB ꯃꯌꯥꯝꯁꯤ ꯀꯔꯤꯒꯤꯗꯃꯛꯇ ꯌꯥꯝ ꯅꯛꯅꯅ ꯃꯗꯨꯗ ꯑꯩꯈꯣꯏꯒꯤ ꯃꯍꯥꯔ ꯄꯤꯄꯜꯁ ꯀꯟꯚꯦꯟꯁꯟ, HPC-Dꯒꯤ ꯀꯦꯝꯞ ꯑꯃꯁꯨ ꯂꯩ ꯍꯥꯏ ꯅꯛꯅ꯫ ꯑꯗꯨꯅ ꯌꯥꯝ ꯆꯤꯡꯅꯕ ꯌꯥꯕ ꯃꯐꯝꯁꯨ ꯂꯣꯏ ꯂꯩꯔꯦ, ꯕꯔꯥꯛ ꯇꯨꯔꯦꯟꯗ ꯆꯠꯈꯤ ꯍꯥꯏꯕꯒꯤ ꯄꯥꯎꯁꯨ ꯂꯣꯏ ꯂꯩꯔꯦ꯫ ꯑꯗꯨ ꯀꯃꯥꯏꯅ ꯑꯩꯈꯣꯏ ꯅꯨꯃꯤꯠꯁꯤꯗ ꯅꯠꯇ꯭ꯔꯒ ꯅꯨꯃꯤꯠ ꯅꯤꯅꯤ, ꯋꯤꯗꯤꯟ ꯐ꯭ꯌꯨ ꯃꯤꯅꯤꯠꯁ, ꯑꯋꯥꯔꯁꯀꯤ ꯃꯅꯨꯡꯗ ꯑꯩꯈꯣꯏ ꯀ꯭ꯔꯦꯛ ꯗꯥꯎꯟ ꯇꯧꯕ ꯉꯝꯍꯧꯗꯣꯏꯅꯣ, ꯑꯥꯐꯁꯄꯥ ꯂꯩꯅ ꯂꯩꯅ ꯁꯤꯅꯤ? ꯃꯗꯨ ꯑꯗꯨꯒꯤ ꯃꯇꯥꯡꯗ ꯍꯣꯝ ꯃꯤꯅꯤꯁꯇ꯭ꯔꯤ, ꯗꯤꯐꯦꯟꯁ ꯃꯤꯅꯤꯁꯇ꯭ꯔꯤꯒ ꯇꯧꯅꯔꯒ ꯋꯥꯔꯤ ꯃꯌꯥꯝ ꯑꯃ, ꯑꯁꯥꯡꯕ, ꯄꯕ꯭ꯂꯤꯛ ꯗꯣꯃꯦꯟꯗ ꯍꯥꯏꯕ ꯌꯥꯗꯕ ꯋꯥꯔꯤ ꯃꯌꯥꯝ ꯑꯃ ꯂꯩ, ꯔꯥꯖ꯫ ꯑꯩꯈꯣꯏꯒꯤ ꯁꯤꯗꯩꯁꯤꯗ ꯑꯩꯅ ꯃꯗꯨꯗ ꯌꯥꯎꯔꯒ ꯑꯩꯅ ꯀꯃꯥꯟ ꯇꯧꯔꯨꯕ ꯄꯣꯠꯁꯨ ꯅꯠꯇꯕꯅꯤꯅ, ꯁꯤ ꯑꯗꯨꯒꯤ ꯇꯧꯔꯤꯕ ꯄꯣꯠꯇꯣ ꯑꯩꯈꯣꯏꯅ ꯚꯥꯞꯅ ꯁꯥꯔꯒ ꯈꯨꯝꯕ ꯌꯥꯕ ꯅꯠꯇꯦ ꯍꯥꯏꯔꯤꯕ ꯄꯣꯠꯁꯤꯡꯁꯦ꯫ ꯑꯗꯨꯕꯨ ꯚꯥꯔꯠ ꯁꯔꯀꯥꯔ ꯑꯃꯗꯤ ꯃꯅꯤꯄꯨꯔ ꯁꯔꯀꯥꯔꯅ ꯃꯦꯛꯁꯤꯃꯝ ꯂꯦꯚꯦꯜꯗ ꯑꯩꯈꯣꯏ ꯇꯥꯡ 18ꯗ ꯑꯩꯈꯣꯏꯒꯤ ꯔꯨꯂꯤꯡ MLAꯁꯤꯡꯒꯤ ꯃꯤꯐꯝ ꯑꯃ ꯐꯝꯃꯦ, ꯃꯤꯐꯝꯗꯨꯗ ꯗꯤꯁꯤꯖꯟ ꯂꯧꯋꯦ ꯍꯥꯏꯇꯥꯔꯦ, ꯑꯩꯈꯣꯏ ꯃꯥꯁ ꯑꯣꯄꯔꯦꯁꯟ ꯆꯠꯊꯒꯅꯤ꯫ ꯉꯁꯥꯏꯒꯤ ꯑꯣꯄꯔꯦꯁꯟ ꯆꯠꯊꯕꯗꯤ ꯅꯣꯏ ꯈꯪꯉꯤꯗꯨꯅꯦꯕ, ꯃꯤ ꯃꯌꯥꯝ ꯐꯥꯔꯤꯗꯨꯅꯦ꯫ ꯑꯗꯨꯒ ꯃꯥꯅ ꯑꯩꯈꯣꯏꯒꯤ ꯂꯥꯏꯕꯛ ꯊꯤꯗꯅ ꯂꯩꯈꯤꯗ꯭ꯔꯕ ꯊꯋꯥꯏꯁꯤꯡꯗꯨꯗꯤ ꯀꯟꯕ ꯉꯝꯍꯧꯗꯕ, ꯑꯗꯨꯒꯤ ꯅꯨꯡꯉꯥꯏꯖꯗꯕꯗꯨꯅꯒ ꯊꯕꯛ ꯁꯨꯡꯇꯧ ꯇꯧꯗꯅ ꯐꯥꯔꯒ ꯇꯨꯃꯤꯟꯅ ꯂꯩꯈꯤꯕꯗꯤ ꯅꯠꯇꯦꯕ ꯒꯚꯔꯟꯃꯦꯟ ꯑꯅꯤꯃꯛꯅ꯫ ꯑꯗꯨꯅꯤꯗ ꯑꯩꯅ ꯊꯝꯖꯅꯤꯡꯉꯤꯁꯦ, ꯔꯥꯖ꯫